ꯌꯥꯝꯅ ꯁꯥꯊꯤꯅ ꯆꯥꯛ ꯇꯥꯡꯂꯤꯉꯩ ꯃꯇꯝ ꯑꯃꯗ ꯖꯃꯤꯟꯗꯥꯔ ꯑꯃꯅ ꯃꯍꯥꯛꯀꯤ ꯌꯨꯝꯖꯥꯎ ꯑꯗꯨꯗ ꯈꯨꯡꯒꯪꯗꯨꯒꯤ ꯈ꯭ꯋꯥꯏꯗꯒꯤ ꯂꯥꯏꯔꯕ ꯑꯉꯥꯡ 20ꯈꯛ ꯀꯧꯔꯝꯃꯤ꯫ ꯑꯗꯨꯒ ꯍꯥꯏꯔꯝꯃꯤ, "ꯃꯁꯤꯒꯤ ꯊꯨꯝꯃꯣꯛ ꯑꯁꯤꯒꯤ ꯃꯅꯨꯡꯗ ꯅꯈꯣꯏ ꯈꯨꯗꯤꯡꯒꯤ ꯑꯄꯤꯛꯄ ꯇꯜ ꯑꯊꯥꯕ ꯑꯃꯃꯝ ꯂꯧꯕ ꯀꯣꯟꯅꯅꯕ ꯌꯥꯎꯔꯤꯕꯅꯤ꯫ ꯑꯃꯃꯝ ꯂꯧ, ꯑꯗꯨꯒ ꯏꯁꯣꯔꯅ ꯑꯐꯕ ꯃꯇꯝ ꯑꯃ ꯄꯤꯕꯤꯔꯛꯇ꯭ꯔꯤꯕ ꯐꯥꯎꯕꯗꯤ ꯅꯈꯣꯏ ꯈꯨꯗꯤꯡꯃꯛ ꯅꯨꯃꯤꯠ ꯈꯨꯗꯤꯡꯒꯤ ꯇꯜ ꯑꯃꯃꯝ ꯂꯧꯕ ꯂꯥꯛꯎ" ꯍꯥꯏꯔꯝꯃꯤ꯫ ꯑꯉꯥꯡꯁꯤꯡ ꯑꯗꯨꯅ ꯊꯨꯝꯃꯣꯛꯇꯨ ꯇꯝꯅ ꯀꯟꯅ ꯆꯦꯟꯁꯤꯟꯅꯔꯛꯂꯝꯃꯤ꯫ ꯑꯗꯨꯒ ꯍꯥꯊꯨ ꯍꯥꯊꯨꯅ ꯇꯜ ꯑꯆꯧꯕ ꯑꯃꯗꯤ ꯑꯐꯕ ꯇꯥꯟꯅꯕꯗ ꯃꯈꯣꯏ ꯃꯁꯦꯜ ꯑꯃꯒ ꯑꯃꯒ ꯈꯠꯅ ꯆꯩꯅꯕ ꯍꯧꯔꯛꯈꯤ꯫ ꯑꯗꯨꯒ ꯐꯨꯅꯔꯛꯈꯤ꯫ ꯃꯈꯣꯏꯅ ꯀꯣꯟꯅꯊꯪꯗꯗꯤ ꯖꯃꯤꯟꯗꯥꯔꯒꯤ ꯊꯧꯖꯥꯜ ꯍꯩꯕ ꯋꯥꯈꯜ ꯑꯗꯨꯒꯤꯗꯃꯛꯇ ꯊꯥꯒꯠꯂꯝꯗꯅ ꯆꯠꯈꯤ꯫ ꯐꯤ ꯆꯝꯅ ꯁꯦꯠꯄꯤ ꯑꯃꯗꯤ ꯇꯔꯨ ꯇꯅꯥꯟꯕꯤ ꯐ꯭ꯔꯥꯟꯁꯤꯁ ꯀꯧꯕꯤ ꯂꯩꯁꯥꯕꯤ ꯃꯆꯥ ꯑꯃꯗꯤ ꯀꯤ ꯍꯪꯒꯣꯏꯅ ꯋꯥ ꯉꯥꯡꯗꯅ ꯂꯦꯞꯇꯨꯅ ꯂꯩꯔꯝꯃꯤ꯫ ꯑꯗꯨꯒ ꯊꯨꯝꯃꯣꯛꯇꯨꯗ ꯑꯃꯈꯛꯇꯪ ꯂꯦꯝꯍꯧꯔꯤꯕ ꯈ꯭ꯋꯥꯏꯗꯒꯤ ꯑꯄꯤꯛꯄ ꯇꯜꯗꯨ ꯂꯧꯔꯒ ꯇꯧꯕꯤꯃꯜ ꯈꯪꯕ ꯑꯣꯏꯅ ꯖꯃꯤꯟꯗꯥꯔ ꯑꯗꯨꯒꯤ ꯈꯨꯠꯇꯨ ꯆꯨꯞꯂꯝꯃꯤ꯫ ꯑꯗꯨꯒ ꯃꯌꯨꯝꯗ ꯍꯟꯈꯤ꯫ ꯃꯊꯪꯒꯤ ꯅꯨꯃꯤꯠ ꯑꯗꯨꯗꯗꯤ ꯑꯉꯥꯡꯁꯤꯡꯗꯨ ꯍꯥꯟꯅꯗꯒꯤ ꯕꯦꯕꯥꯔ ꯀꯥꯏꯕ ꯍꯦꯜꯂꯛꯈꯤ꯫ ꯑꯗꯨꯕꯨ ꯐ꯭ꯔꯥꯟꯁꯤꯁꯇꯤ ꯍꯥꯟꯅꯒꯤ ꯍꯥꯟꯅꯒꯨꯝꯅ ꯈ꯭ꯋꯥꯏꯗꯒꯤ ꯄꯤꯛꯄ ꯇꯜ ꯑꯗꯨ ꯂꯧꯔꯒ ꯃꯌꯨꯝꯗ ꯍꯟꯈꯤ꯫ ꯃꯍꯥꯛꯅ ꯌꯨꯝ ꯍꯦꯛ ꯌꯧꯔꯒ ꯇꯜꯗꯨ ꯃꯃꯥꯗ ꯄꯤꯔꯝꯃꯤ꯫ ꯃꯃꯥ ꯑꯗꯨꯅ ꯇꯜꯗꯨ ꯑꯅꯤ ꯊꯣꯛꯅ ꯍꯦꯛ ꯁꯦꯒꯥꯏꯕ ꯃꯇꯝꯗ ꯁꯅꯥꯒꯤ ꯁꯦꯜ ꯃꯌꯦꯛꯁꯤꯡ ꯇꯥꯔꯛꯂꯝꯃꯤ꯫ ꯃꯍꯥꯛꯀꯤ ꯃꯃꯥꯅ ꯌꯥꯝꯅ ꯉꯛꯂꯝꯃꯤ ꯑꯃꯁꯨꯡ ꯄꯨꯛꯅꯤꯡ ꯋꯥꯔꯝꯃꯤ꯫ ꯃꯃꯥ ꯑꯗꯨꯅ ꯃꯆꯥꯅꯨꯄꯤꯗ ꯍꯥꯏꯔꯝꯃꯤ, "ꯁꯅꯥꯒꯤ ꯁꯦꯜ ꯃꯌꯦꯛꯁꯤꯡ ꯌꯥꯎꯕ ꯇꯜ ꯑꯁꯤ ꯈꯨꯗꯛꯇ ꯖꯃꯤꯟꯗꯥꯔ ꯑꯗꯨꯗ ꯄꯤꯔꯨꯆꯣ꯫ ꯄꯣꯠꯁꯛ ꯑꯁꯤ ꯂꯥꯟꯕ ꯁꯣꯏꯗꯅ ꯑꯣꯏꯒꯅꯤ ꯍꯥꯏꯅ ꯑꯩꯅ ꯈꯜꯂꯤ꯫" ꯐ꯭ꯔꯥꯟꯁꯤꯁꯅ ꯁꯅꯥꯒꯤ ꯁꯦꯜ ꯃꯌꯦꯛꯁꯤꯡ ꯌꯥꯎꯕ ꯇꯜꯗꯨ ꯖꯃꯤꯟꯗꯥꯔ ꯑꯗꯨꯗ ꯄꯤꯅꯅꯕ ꯃꯍꯥꯛꯀꯤ ꯌꯨꯝꯖꯥꯎ ꯑꯗꯨꯗ ꯂꯥꯛꯂꯝꯃꯤ꯫ ꯑꯗꯨꯕꯨ ꯖꯃꯤꯟꯗꯥꯔ ꯑꯗꯨꯅ ꯍꯥꯏꯔꯛꯂꯝꯃꯤ, "ꯅꯠꯇꯦ, ꯅꯠꯇꯦ, ꯅꯨꯄꯤ ꯃꯆꯥ, ꯄꯣꯠꯁꯛ ꯑꯁꯤ ꯂꯥꯟꯅ ꯄꯤꯈꯤꯕ ꯅꯠꯇꯦ꯫ ꯑꯩꯒꯤ ꯅꯨꯡꯁꯤꯔꯕꯤ ꯏꯆꯥꯅꯨꯄꯤ, ꯅꯉꯣꯟꯗ ꯃꯅꯥ ꯑꯣꯏꯅ ꯄꯤꯅꯕ ꯍꯥꯏꯗꯨꯅ ꯇꯜ ꯑꯗꯨꯗ ꯁꯅꯥꯒꯤ ꯁꯦꯜꯌꯦꯛꯁꯤꯡꯗꯣ ꯍꯥꯞꯆꯤꯜꯍꯟꯈꯤꯕꯅꯤ꯫ ꯃꯁꯤ ꯑꯆꯧꯕ ꯃꯅꯥ ꯑꯃꯅꯤ ꯍꯥꯏꯅ ꯂꯧꯔꯣ꯫ ꯄꯨꯟꯁꯤꯒꯤ ꯑꯆꯧꯕ ꯃꯅꯥ ꯐꯪꯒꯦ ꯍꯥꯏꯔꯕꯗꯤ ꯃꯇꯝ ꯂꯩꯕ ꯈꯤꯕꯤꯛꯇ ꯂꯝꯀꯦꯠ ꯂꯝꯍꯥꯏꯗꯅ ꯅꯣꯂꯨꯛꯅ ꯂꯩꯌꯨ꯫ ꯑꯗꯨꯒ ꯄꯦꯟꯊꯣꯛꯄꯁꯨ ꯇꯝꯃꯨ꯫" ꯍꯧꯖꯤꯛ ꯑꯃꯨꯛ ꯇꯥꯃꯤꯟꯅꯔꯁꯤ ꯂꯥꯏꯔꯕ ꯕ꯭ꯔꯥꯍꯃꯟ ꯑꯃꯁꯨꯡ ꯏꯅꯥꯛ ꯈꯨꯟꯕ ꯐꯤ ꯂꯂꯣꯟꯕ꯫ ꯂꯥꯏꯔꯕ ꯕ꯭ꯔꯥꯍꯃꯟ ꯑꯃꯅ ꯌꯥꯝꯅ ꯏꯅꯥꯛ ꯈꯨꯜꯂꯕ ꯐꯤ ꯂꯂꯣꯟꯕ ꯅꯨꯄꯥ ꯑꯃ ꯃꯍꯥꯛꯀꯤ ꯁꯦꯕꯣꯛ ꯑꯣꯏꯅ ꯊꯝꯂꯝꯃꯤ꯫ ꯂꯂꯣꯟꯕ ꯅꯨꯄꯥ ꯑꯗꯨ ꯃꯁꯥꯒꯤ ꯑꯣꯏꯅ ꯌꯥꯝꯅ ꯂꯤꯛꯆꯔꯝꯃꯤ꯫ ꯅꯣꯡꯃꯗꯤ ꯕ꯭ꯔꯥꯍꯃꯟ ꯑꯗꯨꯅ ꯃꯍꯥꯛꯀꯤ ꯙꯔꯃꯒꯤ ꯂꯥꯏꯔꯤꯛ ꯃꯊꯛꯇ ꯀꯨꯞꯅꯅꯕ ꯐꯤ ꯃꯆꯦꯠ ꯑꯃꯈꯛꯇꯪ ꯌꯥꯝꯅ ꯊꯨꯅ ꯗꯔꯀꯥꯔ ꯑꯣꯏꯔꯝꯃꯤ꯫ ꯃꯍꯥꯛꯅ ꯃꯥꯒꯤ ꯁꯦꯕꯣꯛ ꯐꯤ ꯂꯂꯣꯟꯕ ꯑꯗꯨꯒꯤ ꯃꯅꯥꯛꯇ ꯆꯠꯂꯒ ꯃꯍꯥꯛꯅ ꯗꯔꯀꯥꯔ ꯑꯣꯏꯔꯤꯕ ꯐꯤ ꯃꯆꯦꯠ ꯑꯗꯨ ꯄꯤꯕꯤꯅꯕ ꯍꯥꯏꯖꯔꯝꯃꯤ꯫ ꯑꯗꯨꯕꯨ ꯂꯂꯣꯟꯕ ꯅꯨꯄꯥ ꯑꯗꯨꯅ ꯍꯥꯏꯔꯛꯂꯝꯃꯤ, "ꯒꯨꯔꯨ, ꯑꯩꯍꯥꯛ ꯌꯥꯝꯅ ꯅꯨꯡꯉꯥꯏꯈꯤꯗ꯭ꯔꯦ꯫ ꯄꯨꯡ ꯈꯔꯒꯤ ꯃꯃꯥꯡꯗ ꯂꯥꯛꯄꯤꯔꯝꯂꯕꯗꯤ ꯑꯗꯣꯝꯅ ꯄꯥꯝꯕꯤꯔꯤꯕ ꯐꯤ ꯃꯆꯦꯠꯇꯨ ꯑꯩꯅ ꯄꯤꯔꯝꯒꯗꯕꯅꯤ꯫ ꯑꯗꯨꯕꯨ ꯂꯥꯏꯕꯛ ꯊꯤꯕꯅꯤ, ꯍꯧꯖꯤꯛꯇꯤ ꯒꯨꯔꯨꯒꯤ ꯂꯥꯏꯔꯤꯛ ꯑꯗꯨꯗ ꯀꯨꯞꯄ ꯌꯥꯕ ꯐꯤ ꯃꯆꯦꯠ ꯑꯃꯠꯇ ꯂꯩꯇ꯭ꯔꯦ꯫ ꯑꯗꯨꯃꯛꯄꯨ ꯒꯨꯔꯨꯅ ꯄꯥꯝꯕꯤꯔꯤꯕ ꯄꯣꯠ ꯑꯗꯨ ꯑꯩꯅ ꯈꯛ ꯀꯥꯎꯖꯔꯣꯏ꯫ ꯇꯧꯕꯇꯗꯤ ꯃꯔꯛ ꯃꯔꯛꯇ ꯍꯦꯛ ꯍꯦꯛ ꯅꯤꯡꯁꯤꯡꯕꯤꯔꯛꯎ꯫" ꯕ꯭ꯔꯥꯍꯃꯟꯗꯨ ꯅꯤꯡꯕ ꯀꯥꯏꯅ ꯍꯟꯕ ꯇꯥꯈꯤꯔꯝꯃꯤ꯫ ꯒꯨꯔꯨ ꯑꯗꯨꯅ ꯃꯥꯒꯤ ꯁꯦꯕꯣꯛꯀ ꯋꯥꯔꯤ ꯁꯥꯟꯅꯈꯤꯕꯗꯨ ꯁꯦꯕꯣꯛꯇꯨꯒꯤ ꯅꯨꯄꯤ ꯑꯗꯨꯅ ꯄꯔꯗꯥꯔ ꯃꯔꯨꯝꯗ ꯂꯨꯝꯗꯨꯅ ꯇꯥꯍꯧꯔꯝꯃꯤ꯫ ꯅꯨꯄꯤ ꯑꯗꯨꯅ ꯈꯨꯗꯛꯇ ꯕ꯭ꯔꯥꯍꯃꯟ ꯑꯗꯨꯕꯨ ꯃꯤ ꯊꯥꯔꯒ ꯃꯌꯨꯝꯗ ꯀꯧꯍꯜꯂꯝꯃꯤ꯫ ꯑꯗꯨꯒ ꯍꯥꯏꯔꯝꯃꯤ, "ꯄꯥꯕꯨꯡ, ꯅꯆꯥꯅ ꯚꯛꯇꯤ ꯇꯧꯖꯔꯤ꯫ ꯄꯥꯕꯨꯡꯅ ꯌꯨꯝꯒꯤ ꯃꯄꯨ ꯑꯁꯤꯗꯒꯤ ꯄꯥꯝꯕꯤꯔꯤꯕ ꯄꯣꯠ ꯑꯗꯨꯕꯨ ꯀꯔꯤ ꯑꯣꯏꯔꯕꯅꯣ?" ꯕ꯭ꯔꯥꯍꯃꯟ ꯑꯗꯨꯅ ꯊꯣꯛꯈꯤꯕ ꯊꯧꯗꯣꯛ ꯑꯗꯨꯒꯤ ꯋꯥꯔꯤ ꯄꯨꯝꯅꯃꯛ ꯂꯤꯔꯝꯃꯤ꯫ ꯑꯗꯨꯗꯒꯤꯗꯤ ꯅꯨꯄꯤ ꯑꯗꯨꯅ ꯃꯤꯅꯨꯡꯁꯤꯒꯤ ꯄꯨꯛꯆꯦꯜ ꯑꯃꯒ ꯂꯣꯏꯅꯅ ꯍꯥꯏꯔꯛꯂꯝꯃꯤ, "ꯄꯥꯕꯨꯡ, ꯌꯨꯝꯗ ꯂꯦꯡꯕꯤꯔꯣ꯫ ꯍꯌꯦꯡ ꯑꯌꯨꯛ ꯑꯉꯟꯕꯗ ꯐꯤꯗꯨ ꯌꯨꯝꯗ ꯁꯣꯏꯗꯅ ꯌꯧꯍꯜꯂꯛꯂꯒꯦ꯫" ꯐꯤ ꯂꯂꯣꯟꯕ ꯅꯨꯄꯥ ꯑꯗꯨꯅ ꯑꯍꯤꯡꯗ ꯃꯌꯨꯝꯗ ꯍꯜꯂꯛꯄ ꯃꯇꯝꯗ ꯃꯍꯥꯛꯀꯤ ꯅꯨꯄꯤ ꯑꯗꯨꯅ ꯍꯥꯏꯔꯝꯃꯤ, "ꯗꯨꯀꯥꯟ ꯊꯣꯡ ꯊꯤꯡꯕꯤꯔꯝꯂꯕ꯭ꯔꯥ?" ꯂꯂꯣꯟꯕ ꯅꯨꯄꯥꯗꯨꯅ ꯈꯨꯝꯃꯤ, "ꯀꯔꯤ ꯍꯥꯏꯅꯤꯡꯉꯤ?" ꯅꯨꯄꯤ ꯑꯗꯨꯅ ꯑꯃꯨꯛ ꯍꯥꯏꯔꯛꯂꯝꯃꯤ, "ꯍꯧꯖꯤꯛꯃꯛ ꯗꯨꯀꯥꯟꯗ ꯆꯠꯄꯤꯌꯨ, ꯑꯗꯨꯒ ꯗꯨꯀꯥꯟꯗꯨꯗꯒꯤ ꯈ꯭ꯋꯥꯏꯗꯒꯤ ꯍꯦꯟꯅ ꯐꯖꯕ ꯐꯤ ꯑꯅꯤꯈꯛꯇꯪ ꯂꯧꯕꯤꯔꯨꯆꯣ꯫" ꯅꯨꯄꯥꯗꯨꯅ ꯍꯥꯏꯔꯝꯃꯤ, "ꯀꯔꯤꯒꯤꯅꯣ ꯑꯁꯨꯛ ꯌꯥꯝꯅ ꯍꯥꯊꯨ ꯍꯥꯊꯨꯅ ꯍꯥꯏꯔꯤꯕꯁꯤꯕꯣ? ꯑꯩꯅ ꯍꯌꯦꯡ ꯑꯌꯨꯛ ꯑꯉꯟꯕꯗ ꯈ꯭ꯋꯥꯏꯗꯒꯤ ꯐꯖꯕ ꯐꯤꯁꯤꯡꯗꯨ ꯅꯉꯣꯟꯗ ꯁꯣꯏꯗꯅꯃꯛ ꯄꯤꯒꯦ꯫" ꯑꯗꯨꯝ ꯑꯣꯏꯅꯃꯛ ꯅꯨꯄꯤ ꯑꯗꯨꯅ ꯌꯥꯝꯅ ꯀꯟꯅ ꯇꯛꯁꯤꯟꯗꯨꯅ ꯍꯥꯏꯔꯛꯂꯝꯃꯤ, "ꯅꯠꯇꯦ, ꯌꯥꯔꯣꯏ꯫ ꯑꯩꯍꯥꯛꯅ ꯐꯤꯁꯤꯡꯗꯨ ꯍꯧꯖꯤꯛꯃꯛ ꯄꯥꯝꯃꯤ꯫" ꯃꯍꯥꯛꯀꯤ ꯅꯨꯄꯤ ꯑꯗꯨꯗꯤ ꯃꯍꯥꯛꯅ ꯃꯐꯝ ꯃꯔꯥꯡ ꯈꯪꯗꯕ ꯋꯥ ꯈꯔ ꯍꯥꯏꯔꯒ ꯊꯥꯗꯣꯛꯈꯤꯕ ꯙꯔꯃꯒꯤ ꯒꯨꯔꯨ ꯑꯗꯨꯒꯨꯝꯕ ꯑꯣꯏꯈꯤꯗꯦ꯫ ꯃꯍꯥꯛꯇꯤ ꯀꯥꯡꯈꯜ ꯃꯅꯨꯡꯒꯤ ꯒꯨꯔꯨꯅꯤ꯫ ꯃꯍꯥꯛꯀꯤ ꯌꯥꯊꯪ ꯑꯗꯨꯗꯤ ꯈꯨꯗꯛꯇ ꯏꯟꯕ ꯇꯥꯈꯤ꯫ ꯅꯠꯇ꯭ꯔꯕꯗꯤ ꯌꯨꯝ ꯑꯗꯨꯗ ꯁꯥꯟꯇꯤ ꯐꯪꯕꯒꯤ ꯑꯥꯁꯥ ꯂꯩꯔꯝꯈꯤꯗꯦ꯫ ꯃꯃꯩꯊꯪꯗꯗꯤ ꯑꯍꯤꯡꯒꯤ ꯑꯊꯦꯡꯕ ꯄꯨꯡꯖꯥ ꯑꯗꯨꯗ ꯂꯂꯣꯟꯕ ꯅꯨꯄꯥ ꯑꯗꯨꯅ ꯃꯁꯥꯅ ꯌꯥꯅꯤꯡꯅ ꯗꯨꯀꯥꯟꯒꯤ ꯊꯣꯡ ꯍꯥꯡꯗꯣꯛꯂꯒ ꯐꯤꯁꯤꯡꯗꯨ ꯄꯨꯔꯛꯇꯨꯅ ꯃꯥꯒꯤ ꯅꯨꯄꯤꯗ ꯄꯤꯈꯤ꯫ ꯃꯊꯪꯒꯤ ꯑꯌꯨꯛ ꯑꯉꯟꯕꯗ ꯂꯧꯈꯠꯅꯤꯡꯉꯥꯏ ꯑꯣꯏꯅ ꯐꯔꯕꯤ ꯅꯨꯄꯤ ꯑꯗꯨꯅ ꯐꯤꯁꯤꯡꯗꯨ ꯒꯨꯔꯨꯒꯤ ꯃꯐꯝꯗ ꯃꯈꯥꯒꯤ ꯄꯥꯎꯖꯦꯜ ꯑꯁꯤꯒ ꯂꯣꯏꯅꯅ ꯊꯥꯈꯤꯔꯝꯃꯤ꯫ ꯄꯥꯎꯖꯦꯜ ꯑꯗꯨꯗꯤ, "ꯃꯇꯨꯡꯗ ꯑꯩꯈꯣꯏꯗꯒꯤ ꯀꯔꯤꯒꯨꯝꯕ ꯄꯣꯠ ꯑꯃ ꯄꯥꯕꯨꯡꯅ ꯄꯥꯝꯂꯕꯗꯤ ꯅꯆꯥ ꯑꯩꯉꯣꯟꯗ ꯍꯦꯛꯇ ꯍꯥꯏꯕꯤꯔꯛꯎ, ꯑꯗꯨꯒ ꯑꯩꯅ ꯃꯗꯨ ꯄꯥꯕꯨꯡꯗ ꯁꯣꯏꯗꯅ ꯊꯥꯔꯛꯀꯅꯤ꯫" ꯍꯧꯖꯤꯛ ꯑꯃꯨꯛ ꯇꯥꯃꯤꯟꯅꯔꯁꯤ ꯐꯨꯡꯒꯥ ꯋꯥꯔꯤ, ꯅꯤꯡꯊꯧꯗꯨ ꯏꯀꯥꯏꯔꯝꯃꯤ꯫ ꯃꯇꯝ ꯑꯃꯗ ꯅꯤꯡꯊꯧ ꯑꯃꯅ ꯃꯍꯥꯛꯀꯤ ꯒꯨꯔꯨꯗꯒꯤ ꯖꯒꯠ ꯄꯨꯝꯅꯃꯛ ꯑꯁꯤ ꯕ꯭ꯔꯍ꯭ꯃꯥꯅꯤ, ꯑꯗꯨꯒ ꯃꯁꯤꯗ ꯂꯩꯔꯤꯕ ꯄꯨꯝꯅꯃꯛ ꯑꯁꯤꯁꯨ ꯑꯃꯠꯇꯅꯤ ꯍꯥꯏꯕ ꯙꯔꯃꯒꯤ ꯄꯥꯎꯇꯥꯛ ꯑꯃ ꯐꯪꯂꯝꯃꯤ꯫ ꯍꯥꯏꯔꯤꯕ ꯄꯥꯎꯇꯥꯛ ꯑꯗꯨꯅ ꯅꯤꯡꯊꯧ ꯑꯗꯨꯕꯨ ꯊꯋꯥꯏ ꯌꯥꯝꯅ ꯅꯨꯡꯉꯥꯏꯍꯜꯂꯝꯃꯤ꯫ ꯃꯍꯥꯛꯅ ꯃꯍꯥꯔꯥꯅꯤꯒꯤ ꯀꯥꯗ ꯆꯪꯂꯝꯃꯤ, ꯑꯗꯨꯒ ꯃꯉꯣꯟꯗ ꯍꯥꯏꯔꯛꯂꯝꯃꯤ, "ꯃꯍꯥꯔꯥꯅꯤꯒ ꯃꯍꯥꯔꯥꯅꯤꯒꯤ ꯃꯤꯅꯥꯏꯅꯨꯕꯤꯒ ꯈꯦꯟꯅꯕ ꯀꯔꯤꯃꯠꯇ ꯂꯩꯇꯦ꯫ ꯃꯔꯝ ꯑꯗꯨꯅ ꯅꯍꯥꯛꯀꯤ ꯃꯤꯅꯥꯏꯅꯨꯕꯤꯁꯤ ꯍꯧꯖꯤꯛꯇꯒꯤ ꯍꯧꯗꯨꯅ ꯑꯩꯒꯤ ꯅꯨꯄꯤ ꯑꯣꯏꯔꯒꯅꯤ꯫" ꯃꯍꯥꯛꯀꯤ ꯃꯄꯨꯔꯣꯏꯕꯒꯤ ꯑꯉꯥꯎꯕ ꯄ꯭ꯔꯁꯇꯥꯞ ꯑꯗꯨ ꯇꯥꯕꯗ ꯃꯉꯣꯟꯗ ꯕ꯭ꯔꯖꯅ ꯄꯥꯟꯕꯒꯨꯝ ꯊꯣꯛꯂꯝꯃꯤ꯫ ꯃꯍꯥꯛꯅ ꯒꯨꯔꯨ ꯑꯗꯨꯕꯨ ꯃꯤ ꯊꯥꯔꯒ ꯀꯧꯔꯝꯃꯤ, ꯑꯗꯨꯒ ꯅꯨꯡꯁꯤꯅꯤꯡꯉꯥꯏ ꯑꯣꯏꯕ ꯈꯣꯟꯖꯦꯜꯗ ꯋꯥꯀꯠꯆꯔꯝꯃꯤ, "ꯃꯍꯥꯁꯣꯏ, ꯑꯗꯣꯝꯒꯤ ꯄꯥꯎꯇꯥꯛꯀꯤ ꯃꯥꯡꯅꯕ ꯑꯣꯏꯕ ꯐꯣꯜꯗꯨ ꯑꯃꯨꯛꯇ ꯌꯦꯡꯕꯤꯌꯨ꯫" ꯃꯗꯨ ꯍꯥꯏꯔꯒ ꯅꯤꯡꯊꯧ ꯑꯗꯨꯅ ꯃꯉꯣꯟꯗ ꯍꯥꯏꯈꯤꯕ ꯋꯥ ꯄꯨꯝꯅꯃꯛ ꯀꯔꯤꯃꯠꯇ ꯆꯤꯠꯊꯗꯅ ꯃꯍꯥꯔꯥꯅꯤꯅ ꯒꯨꯔꯨꯗ ꯇꯝꯂꯝꯃꯤ꯫ ꯒꯨꯔꯨ ꯑꯗꯨꯅ ꯃꯍꯥꯔꯥꯅꯤꯕꯨ ꯊꯦꯝꯖꯤꯜꯂꯝꯃꯤ, ꯑꯗꯨꯒ ꯍꯥꯏꯔꯛꯂꯝꯃꯤ, "ꯐꯔꯦ, ꯉꯁꯤꯗꯤ ꯑꯩꯁꯨ ꯅꯤꯡꯊꯧꯒ ꯆꯥꯛ ꯆꯥꯃꯤꯟꯅꯔꯒꯦ꯫ ꯅꯤꯡꯊꯧꯗ ꯄꯤꯖꯅꯕ ꯄꯨꯈꯝ ꯑꯃꯗ ꯁꯟꯊꯤ ꯁꯟꯌꯨꯡ ꯄꯤꯛ ꯊꯟꯅ ꯍꯥꯞꯂꯒ ꯄꯤꯖꯧ꯫" ꯃꯇꯧ ꯑꯁꯨꯝꯅ ꯅꯤꯡꯊꯧ ꯑꯗꯨꯒ ꯒꯨꯔꯨ ꯑꯗꯨꯒ ꯃꯈꯣꯏ ꯑꯅꯤꯃꯛ ꯆꯥꯛ ꯆꯥꯅꯅꯕ ꯐꯝꯊꯔꯛꯂꯝꯃꯤ꯫ ꯃꯉꯣꯟꯗ ꯄꯤꯖꯅꯕ ꯁꯟꯊꯤ ꯁꯟꯌꯨꯡ ꯄꯤꯛ ꯊꯟꯅ ꯍꯥꯞꯄ ꯄꯨꯈꯝꯗꯨ ꯍꯦꯛ ꯎꯕ ꯃꯇꯝꯗ ꯅꯤꯡꯊꯧꯅ ꯌꯥꯝꯅ ꯁꯥꯎꯔꯝꯃꯤ꯫ ꯃꯇꯥꯡ ꯑꯗꯨꯗ ꯒꯨꯔꯨ ꯑꯗꯨꯅ ꯄꯨꯛꯅꯤꯡ ꯌꯥꯝꯅ ꯏꯪꯅ ꯍꯪꯂꯛꯂꯝꯃꯤ, "ꯃꯍꯥꯔꯥꯖ, ꯃꯍꯥꯔꯥꯖꯇꯤ ꯕ꯭ꯔꯍ꯭ꯃ ꯒ꯭ꯌꯥꯟ ꯌꯥꯝꯅ ꯅꯤꯡꯊꯤꯅ ꯈꯪꯕꯤꯔꯕ ꯃꯤꯁꯛ ꯑꯃꯅꯤ꯫ ꯃꯗꯨ ꯑꯣꯏꯕꯤꯔꯒ ꯀꯔꯤꯒꯤꯗꯃꯛ ꯃꯍꯥꯔꯥꯖ ꯏꯕꯨꯡꯉꯣꯅ ꯆꯥꯛ ꯑꯃꯁꯨꯡ ꯁꯟꯊꯤ ꯑꯅꯤꯒꯤ ꯃꯔꯛꯇ ꯈꯦꯠꯅꯅ ꯎꯕꯤꯔꯤꯕꯅꯣ?" ꯋꯥꯍꯪꯁꯤ ꯇꯥꯔꯒ ꯅꯤꯡꯊꯧꯗꯨ ꯑꯁꯨꯛꯀꯤ ꯃꯇꯤꯛ ꯁꯥꯎꯔꯛꯂꯝꯃꯤ, ꯑꯗꯨꯒ ꯈꯪꯂꯥꯎ ꯂꯥꯎꯔꯛꯈꯤ, "ꯍꯦ ꯕ꯭ꯔꯍ꯭ꯃ ꯒ꯭ꯌꯥꯟ ꯂꯩꯔꯕꯅꯤ ꯍꯥꯏꯗꯨꯅ ꯌꯥꯝꯅ ꯆꯥꯎꯊꯣꯛꯆꯔꯤꯕ ꯅꯍꯥꯛ, ꯑꯗꯨꯝꯅ ꯇꯧꯒꯅꯨ꯫ ꯅꯪꯅ ꯉꯝꯂꯕꯗꯤ ꯁꯟꯊꯤꯁꯤ ꯅꯪ ꯆꯥꯎꯁꯦ꯫" ꯒꯨꯔꯨꯗꯨꯅ ꯍꯥꯏꯔꯛꯈꯤ, "ꯌꯥꯝꯅ ꯐꯔꯦ, ꯑꯩ ꯆꯥꯔꯒꯦ꯫" ꯈꯨꯗꯛ ꯑꯗꯨꯗ ꯒꯨꯔꯨꯗꯨ ꯑꯣꯛ ꯑꯣꯟꯈꯤ, ꯑꯗꯨꯒ ꯁꯟꯊꯤꯗꯨ ꯆꯥꯊꯣꯛꯈꯤꯔꯝꯃꯤ꯫ ꯃꯃꯩꯊꯪꯗꯗꯤ ꯃꯍꯥꯛꯅ ꯑꯣꯛ ꯑꯣꯏꯔꯝꯕꯗꯒꯤ ꯃꯤ ꯑꯃꯨꯛ ꯑꯣꯟꯊꯣꯔꯛꯂꯝꯃꯤ꯫ ꯅꯤꯡꯊꯧꯗꯨ ꯌꯥꯝꯅ ꯏꯀꯥꯏꯔꯝꯃꯤ꯫ ꯃꯁꯤꯗꯒꯤ ꯃꯍꯥꯛꯀꯤ ꯑꯉꯥꯎꯕ ꯄ꯭ꯔꯁꯇꯥꯞ ꯑꯗꯨ ꯑꯃꯨꯛ ꯍꯟꯅ ꯃꯍꯥꯔꯥꯅꯤ ꯑꯗꯨꯗ ꯊꯥꯡꯒꯠꯈꯤꯗ꯭ꯔꯦ꯫ ꯍꯧꯖꯤꯛ ꯑꯃꯨꯛ ꯇꯥꯃꯤꯟꯅꯔꯁꯤ, ꯏꯁꯣꯔꯒꯤ ꯑꯅꯤꯡꯕ ꯑꯃ ꯌꯥꯎꯗ꯭ꯔꯕꯗꯤ꯫ ꯑꯔꯥꯞꯄ ꯃꯐꯝ ꯑꯃꯗ ꯌꯥꯝꯅ ꯏꯅꯥꯛ ꯈꯨꯜꯂꯕ ꯂꯂꯣꯟꯕ ꯅꯨꯄꯥ ꯑꯃꯒꯤ ꯌꯥꯝꯅ ꯆꯥꯎꯕ ꯂꯁꯤꯡꯒꯤ ꯒꯣꯗꯥꯎꯟꯁꯤꯡ ꯂꯩꯔꯝꯃꯤ꯫ ꯃꯍꯥꯛꯅ ꯃꯍꯥꯛꯀꯤ ꯅꯨꯡꯇꯤꯒꯤ ꯇꯧꯐꯝ ꯊꯣꯛꯄ ꯃꯊꯧ ꯇꯧꯗꯨꯅ ꯂꯩꯔꯤꯉꯩꯗ, ꯃꯍꯥꯛꯀꯤ ꯊꯕꯛꯇ ꯇꯦꯡꯕꯥꯡꯂꯤꯕ ꯉꯝꯊꯪ ꯑꯃꯅ ꯃꯍꯥꯛꯀꯤ ꯀꯥꯗ ꯌꯥꯝꯅ ꯐꯤꯡꯅ ꯆꯦꯟꯁꯤꯜꯂꯛꯂꯝꯃꯤ, ꯑꯗꯨꯒ ꯍꯥꯏꯔꯝꯃꯤ, "ꯏꯕꯨꯡꯉꯣ, ꯑꯩꯈꯣꯏ ꯍꯧꯖꯤꯛ ꯑꯆꯧꯕ ꯈꯨꯗꯣꯡꯊꯤꯕ ꯑꯃ ꯇꯥꯔꯦ꯫ ꯑꯩꯈꯣꯏꯒꯤ ꯂꯁꯤꯡꯒꯤ ꯒꯣꯗꯥꯎꯟꯁꯤꯡ ꯑꯗꯨ ꯃꯩ ꯆꯥꯛꯇꯨꯅ ꯎꯠ ꯑꯣꯟꯈ꯭ꯔꯦ꯫" ꯄꯥꯎꯗꯨ ꯍꯦꯛ ꯇꯥꯕꯒ ꯃꯍꯥꯛ ꯃꯤꯠꯀꯨꯞ ꯑꯃꯔꯣꯝ ꯃꯃꯤꯠ ꯎꯏꯁꯤꯜꯂꯝꯃꯤ, ꯑꯗꯨꯒ ꯍꯥꯏꯔꯛꯈꯤ, "ꯍꯦ ꯏꯁꯣꯔ, ꯏꯕꯨꯡꯉꯣ ꯅꯍꯥꯛꯀꯤ ꯑꯊꯨꯞꯄꯁꯤꯡꯁꯤ ꯍꯥꯏꯐꯝ ꯈꯪꯗꯕ ꯃꯈꯩ ꯉꯛꯏꯗꯀꯣ꯫" ꯑꯁꯨꯝꯅ ꯍꯥꯏꯔꯝꯂꯒ ꯃꯉꯣꯟꯗ ꯀꯔꯤꯃꯠꯇ ꯊꯣꯛꯈꯤꯗꯕꯒꯨꯝ ꯃꯕꯨꯛ ꯌꯥꯝꯅ ꯇꯞꯅ ꯃꯍꯥꯛꯀꯤ ꯇꯧꯒꯗꯕ ꯊꯕꯛ ꯃꯈꯥ ꯑꯃꯨꯛ ꯆꯠꯊꯔꯛꯂꯝꯃꯤ꯫ ꯃꯉꯣꯟꯗ ꯌꯥꯝꯅ ꯁꯥꯊꯤꯕ ꯊꯧꯗꯣꯛ ꯑꯃ ꯊꯣꯛꯂꯒ ꯃꯍꯥꯛꯅ ꯀꯔꯤꯃꯠꯇ ꯊꯧꯁꯥꯗꯅ ꯂꯩꯊꯣꯛꯈꯤꯕꯒꯤ ꯃꯑꯣꯡ ꯃꯇꯧꯗꯨ ꯎꯔꯒ ꯃꯍꯥꯛꯀꯤ ꯉꯝꯊꯪ ꯑꯣꯏꯔꯤꯕ ꯃꯤ ꯑꯗꯨꯒꯤ ꯋꯥꯈꯜꯗ ꯑꯉꯛꯄ ꯑꯃ ꯄꯣꯛꯂꯝꯃꯤ꯫ ꯍꯥꯏꯔꯤꯕ ꯃꯇꯝ ꯑꯗꯨꯗꯗꯤ ꯏꯟꯁꯨꯔꯦꯟꯁ ꯀꯝꯄꯦꯅꯤꯁꯤꯡꯒ ꯂꯩꯔꯝꯕ ꯖꯥꯠ ꯅꯠꯇꯦ꯫ ꯃꯩꯅꯕꯨ ꯆꯥꯛꯈ꯭ꯔꯕꯗꯤ ꯂꯨꯄꯥ ꯂꯥꯈ ꯂꯥꯈ ꯃꯥꯡꯕ ꯇꯥꯔꯝꯃꯤ꯫ ꯄꯨꯡ 1ꯒꯤ ꯃꯇꯨꯡꯗ ꯃꯍꯥꯛꯀꯤ ꯉꯝꯊꯪ ꯑꯣꯏꯔꯤꯕ ꯅꯨꯄꯥ ꯑꯗꯨꯅ ꯑꯃꯨꯛ ꯍꯟꯅ ꯃꯍꯥꯛꯀꯤ ꯃꯅꯥꯛꯇ ꯂꯥꯛꯂꯝꯃꯤ꯫ ꯍꯟꯗꯛꯃꯨꯛ ꯂꯥꯛꯄꯗꯗꯤ ꯃꯍꯥꯛ ꯃꯣꯃꯣꯟ ꯃꯣꯃꯣꯟ ꯅꯣꯛꯂꯒ ꯂꯥꯛꯂꯝꯃꯤ꯫ ꯃꯍꯥꯛꯅ ꯊꯋꯥꯏ ꯌꯥꯝꯅ ꯅꯨꯡꯉꯥꯏꯅ ꯍꯥꯏꯔꯛꯂꯝꯃꯤ, "ꯏꯕꯨꯡꯉꯣ, ꯍꯧꯖꯤꯛꯃꯛ ꯇꯦꯂꯤꯒ꯭ꯔꯥꯐ ꯑꯣꯐꯤꯁꯇꯒꯤ ꯄꯥꯎ ꯑꯃꯃꯨꯛ ꯐꯪꯂꯦ꯫ ꯃꯗꯨꯗꯤ ꯑꯩꯈꯣꯏꯗ ꯍꯥꯟꯅ ꯊꯥꯔꯛꯈꯤꯕ ꯄꯥꯎꯗꯨꯗꯤ ꯃꯤꯁꯛ ꯁꯣꯏꯅꯈ꯭ꯔꯦ꯫ ꯑꯇꯣꯞꯄ ꯀꯅꯥꯒꯨꯝꯕ ꯃꯤ ꯑꯃꯒꯤ ꯒꯣꯗꯥꯎꯟꯁꯤꯡ ꯆꯥꯛꯄꯅꯤ꯫ ꯑꯩꯈꯣꯏꯒꯤ ꯒꯣꯗꯥꯎꯟ ꯄꯨꯝꯅꯃꯛ ꯑꯃꯥꯡ ꯑꯇꯥ ꯀꯔꯤꯃꯠꯇ ꯂꯩꯇ꯭ꯔꯦ꯫ ꯏꯁꯣꯔꯕꯨ ꯊꯥꯒꯠꯆꯔꯤ꯫" ꯃꯇꯝ ꯑꯁꯤꯗ ꯑꯃꯨꯛꯀ ꯍꯟꯅ ꯂꯂꯣꯟꯕ ꯅꯨꯄꯥ ꯑꯗꯨꯅ ꯃꯤꯠꯀꯨꯞ ꯑꯃꯔꯣꯝ ꯃꯃꯤꯠ ꯎꯏꯁꯤꯜꯂꯝꯃꯤ, ꯑꯗꯨꯒ ꯑꯃꯨꯛꯁꯨ ꯍꯥꯏꯔꯛꯂꯝꯃꯤ, "ꯍꯦ ꯏꯁꯣꯔ, ꯏꯕꯨꯡꯉꯣ ꯅꯍꯥꯛꯀꯤ ꯑꯊꯨꯞꯄꯁꯤꯡꯁꯤꯗꯤ ꯍꯥꯏꯐꯝ ꯈꯪꯗꯕ ꯃꯈꯩ ꯉꯛꯏꯗꯀꯣ꯫ ꯏꯁꯣꯔꯒꯤ ꯑꯅꯤꯡꯕ ꯑꯃ ꯌꯥꯎꯗ꯭ꯔꯕꯗꯤ ꯀꯔꯤꯒꯨꯝꯕ ꯊꯧꯗꯣꯛ ꯑꯃꯠꯇ ꯊꯣꯛꯂꯣꯏ ꯍꯥꯏꯕꯁꯤ ꯂꯂꯣꯟꯕ ꯅꯨꯄꯥ ꯑꯗꯨꯅ ꯈꯪꯂꯝꯃꯤ꯫ ꯍꯧꯖꯤꯛ ꯑꯃꯨꯛ ꯇꯥꯃꯤꯟꯅꯔꯁꯤ ꯃꯅꯤꯄꯨꯔꯒꯤ ꯐꯥꯎꯔꯕ ꯑꯏꯕ ꯅꯣꯡꯊꯣꯝꯕꯝ ꯕꯤꯔꯦꯟꯒꯤ ꯋꯥꯔꯤ ꯃꯆꯥ ꯑꯀꯪꯕ ꯂꯩ꯫ ꯐꯖꯩ, ꯐꯖꯩ꯫ ꯂꯩꯀꯥꯏꯁꯤꯗ ꯂꯥꯛꯄ ꯃꯧꯁꯤꯡꯗꯒꯤ ꯍꯟꯊꯕ ꯍꯥꯏꯕꯗꯨꯗꯤ ꯊꯣꯛꯇꯦꯗꯅ ꯍꯥꯏꯅ ꯂꯩꯀꯥꯏꯒꯤ ꯃꯧ ꯂꯩꯁꯥꯕꯤꯁꯤꯡ ꯒꯣꯄꯥꯜꯒꯤ ꯆꯦꯜꯂꯛꯂꯤꯕ ꯃꯧ ꯑꯅꯧꯕꯤꯗꯨ ꯌꯦꯡꯂꯨꯕꯗꯒꯤ ꯍꯟꯗꯣꯛꯅꯔꯛꯏ꯫ ꯁꯕꯥꯟ ꯌꯦꯡꯉꯤ ꯋꯥꯠꯇꯦ, ꯋꯥꯡ ꯆꯥꯎꯏ, ꯀꯨꯆꯨ ꯂꯝ ꯉꯥꯜꯂꯤ, ꯁꯤ ꯃꯉꯥꯏꯗꯅ꯫ ꯀꯕꯣꯛꯂꯩꯒꯤ ꯁꯛꯆꯨꯒꯤ ꯃꯔꯝꯗ ꯄꯤꯔꯤꯕ ꯀꯃꯦꯟꯅꯤ꯫ ꯁꯤꯗ ꯅꯠꯇꯅ ꯒꯣꯄꯥꯜꯕꯨꯁꯨ ꯊꯥꯒꯠꯅꯩ꯫ ꯁꯤꯅꯤꯗꯅ ꯅꯨꯄꯥ ꯍꯥꯏꯗꯨꯗꯤ꯫ ꯌꯦꯡꯕ ꯂꯥꯛꯂꯤꯕ ꯃꯌꯥꯝꯒꯤ ꯃꯔꯛꯇ ꯑꯃꯅ ꯍꯥꯏꯔꯛꯈꯤ꯫ ꯑꯗꯨꯕꯨ ꯆꯍꯤꯗꯤ ꯌꯥꯝꯃꯝꯒꯗꯕ ꯃꯥꯜꯂꯦ꯫ ꯃꯁꯛꯇꯨ ꯐꯅ ꯅꯤꯡꯊꯤꯅ ꯂꯤꯅ ꯎꯔꯦꯅꯦ꯫ ꯂꯣꯠꯇꯨꯅ ꯊꯝꯕ ꯌꯥꯕ ꯅꯠꯇꯕꯅꯤꯅ ꯀꯕꯣꯛꯂꯩꯒꯤ ꯁꯤꯇ꯭ꯔꯒꯤ ꯃꯅꯝꯗꯨ ꯂꯩꯀꯥꯏ ꯁꯥꯠꯅ ꯈꯪꯅꯔꯛꯂꯦ꯫ ꯂꯩꯀꯥꯏꯒꯤ ꯃꯧ ꯂꯩꯁꯥꯕꯤ ꯈꯨꯗꯤꯡꯅ ꯒꯣꯄꯥꯜꯒꯤ ꯃꯔꯥꯏꯕꯛꯀꯤꯗꯃꯛ ꯋꯥꯕꯤꯕ ꯍꯧꯔꯛꯂꯦ꯫ ꯑꯣ ꯃꯪꯒꯣꯜꯅꯤ, ꯆꯠꯊꯣꯛꯂꯝꯗꯥꯏ ꯐꯥꯎꯕꯗ ꯃꯥ ꯎꯅꯕ ꯐꯠꯇꯦ ꯍꯥꯏꯅꯔꯤꯕꯅꯤ꯫ ꯒꯣꯄꯥꯜꯁꯤꯕꯨ ꯉꯥꯎꯔꯕ꯭ꯔꯅꯦ? ꯋꯥꯔꯤ ꯁꯥꯟꯅꯕꯁꯤꯁꯨ ꯊꯤꯡꯂꯨꯕ ꯌꯥꯕ ꯅꯠꯇꯦ꯫ ꯒꯣꯄꯥꯜꯒꯤ ꯃꯃꯥꯡꯃꯛꯇꯗ ꯋꯥꯔꯤ ꯁꯥꯟꯅꯔꯕꯅꯤ꯫ ꯀꯅꯥꯒꯨꯝꯕꯤ ꯂꯩꯀꯥꯏꯒꯤ ꯍꯥꯏꯉꯝ ꯇꯧꯉꯝꯕꯤ, ꯍꯩꯁꯤꯡꯂꯕꯤ ꯃꯧ ꯀꯌꯥꯅꯁꯨ ꯒꯣꯄꯥꯜꯕꯨ ꯀꯧꯁꯤꯟꯗꯨꯅ ꯍꯥꯏꯔꯛꯂꯝꯃꯤ꯫ "ꯏꯕꯨꯡꯉꯣ, ꯅꯪꯕꯨ ꯈꯪꯗ꯭ꯔꯤꯕꯔꯣ? ꯁꯤꯒꯨꯝꯕ ꯅꯨꯄꯤꯒ ꯄꯥꯟꯅꯕ ꯍꯧꯅꯗꯦ꯫ ꯀꯕꯣꯛꯂꯩꯗꯤ ꯅꯨꯄꯤꯅꯤ ꯍꯥꯏꯖꯕꯗꯅꯤ, ꯅꯨꯄꯤꯒꯤ ꯂꯩꯍꯤ ꯆꯦꯟꯗꯕꯤꯅꯤ꯫" ꯒꯣꯄꯥꯜꯗꯤ ꯃꯁꯤꯗ ꯊꯣꯏꯅ ꯊꯋꯥ ꯁꯥꯗꯕꯒꯨꯝ ꯎꯏ꯫ ꯑꯗꯨꯕꯨ ꯋꯥꯉꯥꯡ ꯃꯌꯥꯝ ꯑꯁꯤꯅ ꯋꯥꯈꯜ ꯈꯔꯗꯪ ꯑꯣꯏꯔꯕꯁꯨ ꯈꯟꯊꯍꯟꯗꯕꯗꯤ ꯅꯠꯇꯦ꯫ ꯒꯣꯄꯥꯜꯒꯤ ꯃꯃꯥ ꯃꯄꯥ ꯂꯩꯇ꯭ꯔꯦ꯫ ꯃꯆꯦ ꯑꯃ ꯂꯩ꯫ ꯃꯆꯟ ꯑꯃ ꯃꯧ ꯑꯣꯏꯗꯨꯅ ꯍꯜꯂꯛꯇꯨꯅ ꯂꯩ꯫ ꯅꯣꯡꯃꯁꯨ ꯃꯆꯦ ꯀꯨꯟꯖꯦ ꯂꯥꯛꯇꯨꯅ ꯃꯧꯄ꯭ꯋꯥꯕꯨ ꯋꯥꯔꯛꯈꯤ꯫ "ꯍꯥꯏ, ꯅꯨꯄꯥ ꯃꯆꯥ, ꯏꯃꯥ ꯏꯄꯥꯅ ꯅꯇꯣꯝꯇ ꯄꯣꯛꯂꯝꯃꯤ꯫ ꯅꯪꯅ ꯅꯨꯄꯤꯁꯤꯒ ꯑꯁꯨꯝ ꯄꯥꯟꯅꯗꯨꯅ ꯂꯩꯔꯕꯗꯤ ꯅꯆꯥ ꯍꯥꯏꯕꯗꯣ ꯅꯃꯤꯠꯇ ꯎꯔꯔꯣꯏ꯫ ꯃꯧꯁꯦ ꯈꯥꯏꯅꯈꯣ꯫" ꯃꯁꯤꯒꯤ ꯃꯃꯥꯡꯗ ꯋꯥꯈꯜ ꯈꯟꯗꯨꯅ ꯂꯩꯔꯝꯕꯗꯒꯤ ꯒꯣꯄꯥꯜꯅ ꯈꯨꯝꯂꯛꯈꯤ, "ꯏꯆꯦ, ꯑꯩꯒꯤ ꯂꯥꯏꯕꯛꯇ ꯇꯝꯂꯝꯂꯕꯅꯤ꯫ ꯍꯧꯖꯤꯛꯄꯨ ꯑꯃꯨꯛ ꯀꯔꯤ ꯇꯧꯔꯨꯅꯤ? ꯃꯤꯒꯤ ꯃꯆꯥꯁꯤ ꯋꯥꯍꯟꯕꯗꯣ ꯑꯩ ꯄꯥꯝꯗ꯭ꯔꯦꯗ, ꯏꯆꯦ꯫" ꯁꯤꯒꯨꯝꯕ ꯃꯧꯄ꯭ꯋꯥꯒꯤ ꯄꯥꯎꯈꯨꯝꯁꯤ ꯇꯥꯔꯒ ꯀꯨꯟꯖꯦꯅ ꯑꯃꯨꯛ ꯊꯦꯝꯂꯛꯂꯝꯃꯤ꯫ "ꯐꯔꯦ, ꯐꯔꯦ, ꯅꯪꯅ ꯃꯥꯕꯨ ꯑꯗꯨꯛ ꯌꯧꯅ ꯅꯨꯡꯁꯤꯔꯨꯔꯕꯗꯤ ꯃꯥꯁꯨ ꯁꯨꯝ ꯂꯩꯁꯅꯨ꯫ ꯑꯇꯣꯞꯄ ꯅꯨꯄꯤ ꯑꯃ ꯊꯤꯅꯕ ꯇꯧꯁꯤ꯫ ꯃꯥ ꯑꯃ ꯅꯨꯡꯁꯤꯕꯒꯤ ꯙꯔꯥ ꯃꯨꯠꯄꯗꯨꯗꯤ ꯆꯨꯝꯕ꯭ꯔꯗꯣ? ꯅꯨꯄꯥ ꯃꯆꯥ, ꯏꯆꯦꯅ ꯍꯥꯏꯔꯤꯕꯁꯦ ꯌꯥꯝꯅ ꯃꯨꯟꯅ ꯈꯜꯂꯨ꯫" ꯒꯣꯄꯥꯜ ꯋꯥꯍꯩ ꯑꯃꯠꯇ ꯈꯨꯝꯍꯧꯗꯦ꯫ ꯃꯤꯅ ꯐꯅ ꯊꯦꯝꯗꯨꯅꯁꯨ ꯃꯥꯒꯤ ꯊꯃꯣꯏꯗꯗꯤ ꯂꯦꯡꯂꯔꯣꯏ ꯍꯥꯏꯅ ꯋꯥꯔꯦꯞ ꯇꯥꯈ꯭ꯔꯕ ꯃꯤ ꯑꯣꯏꯔꯕꯁꯨ, ꯃꯔꯛ ꯃꯔꯛꯇ ꯊꯦꯡꯅꯔꯨꯔꯤꯕ ꯕꯤꯆꯥꯔ ꯃꯌꯥꯝ ꯑꯁꯤꯅ ꯉꯥꯏꯍꯥꯛꯇꯪ ꯑꯣꯏꯔꯕꯁꯨ ꯋꯥꯈꯜ ꯈꯔꯗꯪꯗꯤ ꯈꯟꯊꯍꯜꯂꯦ꯫ ꯒꯣꯄꯥꯜꯅ ꯃꯇꯣꯝꯇ ꯇꯔꯦꯠ ꯇꯔꯥ ꯊꯣꯛꯅ ꯑꯐ ꯐꯠꯇ ꯊꯤꯔꯨꯔꯕ ꯃꯇꯨꯡꯗ ꯀꯕꯣꯛꯂꯩꯕꯨ ꯈꯥꯏꯅꯔꯔꯣꯏ, ꯑꯗꯨꯒ ꯑꯇꯣꯞꯄ ꯑꯃꯒꯤ ꯑꯁꯥꯁꯨ ꯇꯧꯔꯔꯣꯏ ꯍꯥꯏꯅ ꯋꯥꯔꯦꯞ ꯇꯥꯔꯝꯃꯤ꯫ ꯃꯥꯗꯤ ꯇꯣꯜꯂꯕꯤꯅꯤ, ꯃꯉꯣꯟꯗ ꯑꯩꯅ ꯑꯃꯨꯛ ꯑꯣꯠꯂꯔꯣꯏ ꯍꯥꯏꯅ ꯈꯜꯂꯤ꯫ ꯅꯣꯡꯃ ꯀꯅꯥꯁꯨ ꯂꯩꯇ꯭ꯔꯕ ꯃꯇꯝꯗ ꯒꯣꯄꯥꯜ ꯃꯇꯣꯝꯇ ꯍꯤꯞꯂꯝꯃꯤ꯫ ꯐꯃꯨꯡꯗ ꯀꯕꯣꯛꯂꯩꯅ ꯐꯝꯗꯨꯅ ꯃꯄꯨꯔꯣꯏꯕꯒꯤ ꯁꯦꯕꯥ ꯇꯧꯖꯔꯝꯃꯤ꯫ ꯀꯕꯣꯛꯂꯩꯅ ꯍꯥꯏꯔꯝꯃꯤ, "ꯑꯩꯒꯤꯗꯃꯛ ꯄꯨꯟꯁꯤ ꯃꯥꯡꯕ ꯇꯧꯕꯤꯒꯅꯨ꯫ ꯏꯅꯝꯃꯈꯣꯏꯅ ꯍꯥꯏꯔꯤꯕꯗꯣ ꯑꯆꯨꯝꯕꯅꯤ꯫ ꯅꯪꯒꯤ ꯐꯅꯕꯅꯤ꯫ ꯑꯩꯗꯤ ꯇꯣꯜꯂꯕꯤꯅꯤ꯫ ꯑꯩꯒꯤꯗꯤ ꯈꯟꯕꯤꯔꯨꯒꯅꯨ꯫ ꯅꯨꯄꯤ ꯑꯃ ꯊꯤꯕꯤꯌꯨ꯫ ꯑꯩ ꯀꯔꯤꯃꯠꯇ ꯅꯨꯡꯉꯥꯏꯇꯕ ꯇꯧꯖꯔꯣꯏ꯫" ꯀꯕꯣꯛꯂꯩꯅ ꯌꯥꯝꯅ ꯅꯨꯡꯉꯥꯏꯇꯕ ꯑꯃꯗꯤ ꯄꯨꯛꯅꯤꯡ ꯅꯨꯡꯁꯤꯕꯒꯤ ꯈꯣꯟꯊꯥꯡꯗ ꯍꯥꯏꯔꯛꯄꯗꯨ ꯇꯥꯔꯒ ꯒꯣꯄꯥꯜꯅ ꯍꯥꯏꯔꯝꯃꯤ, "ꯇꯥꯅꯤꯡꯗꯦ, ꯋꯥꯔꯦꯝ ꯉꯥꯡꯒꯅꯨꯁꯦ꯫" ꯑꯁꯤ ꯍꯥꯏꯔꯒ ꯀꯕꯣꯛꯂꯩꯒꯤ ꯃꯈꯨꯠꯇꯨ ꯁꯤꯠ ꯁꯤꯠ ꯅꯥꯟꯕꯤꯔꯝꯃꯤ꯫ ꯑꯗꯨꯒ ꯃꯔꯛ ꯃꯔꯛꯇ ꯀꯟꯅ ꯀꯟꯅ ꯑꯃꯨꯛꯁꯨ ꯄꯥꯏꯁꯤꯜꯂꯤ꯫ ꯒꯣꯄꯥꯜꯅ ꯃꯣꯃꯣꯟ ꯅꯣꯛꯄ, ꯊꯃꯣꯏ ꯄꯦꯠꯄ ꯃꯤꯅꯣꯛꯅ ꯀꯕꯣꯛꯂꯩꯕꯨ ꯑꯃꯨꯛꯀ ꯍꯦꯟꯅ ꯃꯄꯨꯛꯅꯤꯡ ꯄꯦꯠꯍꯜꯂꯝꯃꯤ꯫ ꯀꯕꯣꯛꯂꯩꯅ ꯍꯥꯏꯔꯛꯈꯤ, "ꯅꯪꯅ ꯑꯩꯕꯨ ꯀꯩꯗꯧꯉꯩ ꯐꯥꯎꯕ ꯅꯨꯡꯁꯤꯕꯤꯒꯗꯒꯦ? ꯅꯪꯅ ꯈꯔꯗꯪ ꯀꯥꯎꯊꯣꯔꯛꯄ ꯃꯇꯝꯗ ꯑꯩꯅ ꯌꯨꯝ ꯑꯁꯤꯗ ꯃꯤꯠꯀꯨꯞ ꯑꯃ ꯐꯥꯎꯕ ꯂꯩꯕ ꯉꯝꯒꯗꯕ ꯂꯩꯇꯦ꯫" ꯅꯨꯃꯤꯠ ꯑꯗꯨꯒꯤ ꯅꯨꯡꯊꯤꯜꯗ ꯒꯣꯄꯥꯜꯅ ꯀꯕꯣꯛꯂꯩ ꯑꯃꯁꯨꯡ ꯃꯆꯟ ꯀꯦꯇꯨꯀꯤꯒꯤ ꯐꯤ ꯑꯃꯃꯝ ꯂꯩꯕꯤꯔꯛꯂꯝꯃꯤ꯫ ꯀꯕꯣꯛꯂꯩꯅ ꯃꯊ꯭ꯋꯥꯏ ꯈꯔ ꯅꯨꯡꯉꯥꯏꯇꯅ ꯂꯩꯕ ꯎꯕꯗ ꯃꯆꯟꯒ ꯃꯥꯒ ꯄꯨꯗꯨꯅ ꯒꯣꯄꯥꯜꯅ ꯁꯤꯅꯦꯃꯥ ꯌꯦꯡꯕ ꯆꯠꯂꯤ꯫ ꯂꯨꯅ ꯇꯧꯕ ꯍꯦꯟꯒꯠꯂꯤ꯫ ꯀꯕꯣꯛꯂꯩꯒꯤ ꯃꯅꯥꯛꯇ ꯁꯨꯔꯨ ꯁꯨꯔꯨ ꯅꯩꯁꯤꯜꯂꯦ꯫ ꯀꯣꯏꯊꯣꯛꯄ ꯆꯠꯇꯦ꯫ ꯅꯣꯡꯃ ꯊꯕꯛ ꯆꯠꯊꯣꯛꯂꯨꯕ ꯍꯟꯖꯤꯜꯂꯛꯄꯗ ꯃꯥꯅ ꯑꯃꯨꯛꯇꯪ ꯀꯕꯣꯛꯂꯩꯕꯨ ꯊꯤꯕꯕꯨ ꯀꯕꯣꯛꯂꯩꯅ ꯇꯠꯇꯅ ꯍꯪꯖꯩ, "ꯍꯦ ꯏꯁꯣꯔ, ꯅꯪꯅ ꯑꯩꯕꯨ ꯑꯁꯨꯛ ꯇꯣꯟꯅ ꯁꯦꯝꯕꯤꯔꯝꯂꯤꯕ ꯑꯁꯤꯕꯨ ꯀꯔꯤꯒꯤꯅꯣ? ꯑꯗꯨꯒ ꯀꯔꯤꯒꯨꯝꯕ ꯃꯇꯝꯗ ꯑꯩꯗꯤ ꯉꯁꯤ ꯍꯌꯦꯡ ꯈꯪꯕ ꯅꯠꯇꯦ" ꯍꯥꯏꯅ ꯑꯝꯕꯥꯔꯤ ꯃꯅꯨꯡꯗꯒꯤ ꯃꯐꯤ ꯃꯔꯣꯜꯁꯤꯡꯗꯨ ꯂꯣꯏꯁꯤꯟ ꯂꯣꯏꯁꯤꯟꯅ ꯀꯞꯂꯝꯃꯤ꯫ ꯀꯜꯂꯤꯉꯩꯁꯤꯗ ꯆꯥꯅꯤꯡꯕꯇ ꯆꯥꯍꯧꯒꯦ, ꯏꯟꯗ꯭ꯔꯤꯅ ꯄꯦꯜꯂꯒ ꯂꯣꯏꯔꯦ ꯍꯥꯏꯅ ꯐꯠꯇ ꯐꯠꯇꯕ ꯆꯤꯟꯖꯥꯛ ꯐꯥꯎꯕ ꯄꯦꯟꯅ ꯆꯥꯏ꯫ ꯆꯥꯕꯗ ꯊꯤꯡꯕ ꯂꯩꯇꯦ꯫ ꯑꯗꯨꯒ ꯊꯕꯛ ꯑꯃ ꯍꯦꯛ ꯇꯧꯕꯗꯅ ꯍꯟꯗꯛꯀꯤ ꯃꯄꯣꯛꯇꯁꯨ ꯃꯄꯥ ꯂꯩꯇꯅ ꯂꯥꯏꯕꯛ ꯊꯤꯔꯦ, ꯍꯌꯦꯡꯃꯨꯛꯀꯤ ꯃꯄꯣꯛꯇ ꯂꯧꯈꯠꯄ ꯌꯥꯗꯕ ꯇꯥꯔꯦ ꯍꯥꯏꯅ ꯃꯄꯨꯛꯅꯤꯡꯗ ꯆꯦꯠꯅ ꯅꯤꯡꯗꯨꯅ ꯃꯄꯨꯔꯣꯏꯕꯒꯤ ꯁꯦꯕꯥ ꯅꯤꯡꯊꯤꯅ ꯇꯧꯖꯩ꯫ ꯃꯄꯨꯔꯣꯏꯕꯅ ꯀꯦꯅ ꯂꯩꯌꯨ ꯍꯥꯏꯗꯨꯅ ꯐꯖ ꯐꯖꯔꯕ ꯐꯤ, ꯀꯦꯅꯕ ꯃꯆꯥꯛ ꯂꯩꯔꯛꯄꯗꯨ ꯃꯥꯅ ꯀꯦꯌꯨ ꯍꯥꯏꯕꯁꯤ ꯏꯌꯥ ꯌꯥꯗꯦ꯫ ꯃꯆꯟꯅꯨꯄꯤ ꯀꯦꯇꯨꯀꯤꯗ ꯄꯨꯊꯣꯛ ꯄꯨꯊꯣꯛꯇꯨꯅ ꯁꯦꯠꯍꯜꯂꯤ, ꯀꯦꯍꯜꯂꯤ꯫ ꯀꯕꯣꯛꯂꯩ ꯅꯣꯡꯃꯇ ꯍꯤ ꯍꯤ ꯅꯣꯛꯇꯦ꯫ ꯀꯔꯤꯒꯨꯝꯕꯗ ꯇꯨꯝꯂꯝꯗꯥꯏꯒꯤ ꯃꯇꯝꯗ ꯇꯨꯝꯕꯗꯒꯤ ꯑꯩꯗꯤ ꯃꯤꯠꯀꯞ ꯊꯣꯔꯛꯇ꯭ꯔꯕꯗꯤ ꯅꯨꯡꯉꯥꯏꯖꯒꯅꯤꯗ ꯍꯥꯏꯅ ꯃꯄꯨꯛꯅꯤꯡꯗ ꯅꯤꯡꯗꯨꯅ ꯂꯥꯏ ꯐꯥꯎꯕ ꯈꯨꯔꯨꯝꯃꯤ꯫ ꯑꯗꯨꯒ ꯈ꯭ꯋꯥꯏꯗꯒꯤ ꯁꯥꯊꯤꯔꯤꯕꯗꯤ ꯃꯆꯟ ꯀꯦꯇꯨꯀꯤꯁꯤ ꯑꯣꯏꯔꯦ꯫ ꯍꯥꯏꯅ ꯍꯨꯝꯅ ꯂꯩ, ꯃꯥꯒꯤ ꯀꯨꯁꯤꯅꯤ꯫ ꯒꯣꯄꯥꯜꯅ ꯀꯔꯤꯃꯠꯇ ꯍꯥꯏꯕ ꯉꯝꯗꯦ꯫ ꯃꯃꯥꯅ ꯁꯤꯔꯝꯗꯥꯏ ꯃꯇꯝꯗ ꯃꯉꯣꯟꯗ ꯁꯤꯟꯅꯔꯝꯃꯤ꯫ ꯃꯃꯥꯒ ꯁꯥꯡꯅ ꯂꯩꯃꯤꯟꯅꯖꯕ ꯐꯪꯍꯧꯗ꯭ꯔꯦ꯫ ꯑꯗꯨꯒꯤꯁꯨ ꯃꯊꯛꯇ ꯃꯔꯥꯏꯕꯛ ꯊꯤꯕꯅ ꯃꯄꯨꯔꯣꯏꯕꯅ ꯍꯟꯅ ꯌꯦꯡꯕꯤꯗ꯭ꯔꯦ꯫ ꯀꯔꯤꯒꯨꯝꯕꯗ ꯃꯕꯨꯡꯅ ꯆꯩꯔꯨꯔꯕꯗꯤ ꯅꯠꯇ꯭ꯔꯒꯅ ꯉꯥꯡꯂꯨꯕꯗ ꯃꯄꯨꯛꯅꯤꯡ ꯅꯨꯡꯁꯤꯅ ꯃꯃꯥ ꯀꯧꯗꯨꯅ ꯅꯤꯡꯉꯣꯜꯅ ꯃꯄꯥꯝꯗ ꯍꯜꯂꯛꯇꯨꯅ ꯂꯩꯕꯁꯤꯗ ꯎꯁꯤꯠꯇꯗꯨꯅ ꯇꯧꯔꯤꯕꯅꯤ ꯍꯥꯏꯗꯨꯅ ꯋꯥ ꯋꯥ ꯀꯞꯇꯨꯅ ꯂꯩꯀꯥꯏ ꯁꯔꯥ ꯁꯜꯂꯦ꯫ ꯌꯥꯝꯅ ꯀꯦꯊꯣꯛꯅ ꯂꯩ꯫ ꯃꯅꯝꯃ ꯀꯕꯣꯛꯂꯩꯅ ꯀꯦꯇꯨꯀꯤꯕꯨ ꯂꯨꯅ ꯇꯧꯏ, ꯀꯤꯅ ꯆꯠꯂꯤ꯫ ꯑꯗꯨꯕꯨ ꯀꯦꯇꯨꯀꯤꯅ ꯃꯅꯝꯃꯕꯨ ꯄ꯭ꯔꯃꯥꯟ ꯇꯧꯗꯨꯅ ꯉꯥꯡꯁꯛꯏ꯫ "ꯙꯔꯥ ꯄꯥꯟꯗꯕꯤ ꯅꯨꯄꯤ, ꯅꯪ ꯂꯧꯔꯨꯕꯗꯒꯤ ꯏꯕꯨꯡꯁꯦ ꯊꯕꯛ ꯑꯃꯠꯇ ꯃꯪꯒꯣꯜ ꯑꯣꯏꯗ꯭ꯔꯕꯅꯤ, ꯃꯥꯡꯂꯕꯅꯤ꯫" ꯑꯁꯨꯝꯅ ꯍꯦꯛ ꯁꯥꯎꯕꯒ ꯂꯩꯀꯥꯏ ꯇꯥꯟꯅꯅꯕ ꯀꯣꯏꯔꯥꯎ ꯂꯥꯎꯔꯤꯕꯅꯤ꯫ ꯑꯗꯨꯗꯒꯤꯗꯤ ꯑꯉꯥꯡꯁꯥ, ꯅꯥꯇꯣꯟ ꯆꯥꯕꯤ ꯍꯥꯏꯕ ꯂꯩꯁꯤꯗꯤ ꯂꯥꯏꯗ ꯀꯠꯄ ꯌꯥꯗꯦꯅꯦꯀꯣ꯫ ꯆꯦꯒꯤ ꯂꯩꯅꯕꯨ ꯐꯅ ꯐꯖꯗꯨꯅꯁꯨ ꯂꯩꯍꯤ ꯆꯦꯟꯒꯗ꯭ꯔꯗꯣ ꯍꯥꯏꯅ ꯋꯥꯔꯤ ꯁꯥꯕꯗꯁꯨ ꯊꯦꯠꯆꯤꯟꯗꯨꯅ ꯄ꯭ꯔꯃꯥꯟ ꯍꯦꯛꯇꯃꯛ ꯇꯧꯊꯣꯔꯛꯏ꯫ ꯃꯁꯤꯅꯁꯨ ꯀꯕꯣꯛꯂꯩꯕꯨ ꯊꯣꯏꯅ ꯋꯥꯈꯜ ꯈꯜꯍꯜꯂꯦ꯫ ꯑꯗꯨꯒ ꯏꯈꯟ ꯈꯜꯂꯨꯗꯅ ꯇꯥꯟ ꯆꯥꯔꯨꯕꯗꯒꯤ ꯋꯥꯔꯤ ꯁꯥꯕꯗ ꯆꯦꯂꯪ ꯈꯔꯥꯡ ꯑꯣꯏꯅ ꯍꯥꯏꯗꯣꯛꯈꯤꯕ ꯋꯥꯍꯩꯁꯨ ꯁꯥꯊꯤꯔꯕ ꯋꯥꯈꯜ ꯈꯜꯍꯟꯕ ꯉꯝꯃꯤ꯫ ꯅꯥꯝꯃ ꯋꯥꯠꯄꯁꯤꯡꯅꯁꯨ ꯈꯔ ꯈꯤꯠ ꯍꯦꯟꯅ ꯋꯥꯔꯧ ꯄꯨꯛꯂꯧ ꯆꯥꯎꯏ꯫ ꯄꯥꯡꯒꯜ ꯁꯣꯟꯕ ꯃꯤꯅ ꯁꯥꯎꯒꯟꯕꯒꯨꯝꯅꯤ꯫ ꯑꯗꯨꯕꯨ ꯒꯣꯄꯥꯜꯅ ꯆꯤꯡꯖꯥꯎꯒꯨꯝꯅ ꯅꯥꯄꯥꯛ ꯑꯃ ꯂꯦꯞꯇꯨꯅ ꯏꯔꯦꯡ ꯂꯦꯡꯗ꯭ꯔꯕ ꯑꯗꯨꯗ ꯒꯣꯄꯥꯜꯒꯤ ꯃꯆꯦ ꯀꯨꯟꯖꯦ ꯑꯗꯨꯒ ꯀꯦꯇꯨꯀꯤꯅ ꯍꯧ ꯍꯧ ꯆꯣꯡꯕ ꯂꯦꯞꯈ꯭ꯔꯦ, ꯄ꯭ꯔꯃꯥꯟ ꯇꯧꯈꯤꯗ꯭ꯔꯦ꯫ ꯑꯗꯨꯕꯨ ꯃꯔꯛ ꯃꯔꯛꯇ ꯃꯆꯤꯡ ꯃꯁꯣꯡ ꯍꯧꯔꯛꯈꯤ꯫ ꯑꯗꯨꯒ ꯒꯣꯄꯥꯜꯅ ꯅꯠꯇ꯭ꯔꯒꯅ ꯏꯃꯨꯡꯒꯤ ꯃꯤ ꯑꯃꯅ ꯊꯕꯛ ꯇꯧꯕꯗ ꯁꯣꯏꯔꯕ ꯑꯗꯨ ꯑꯣꯏꯔꯕꯗꯤ ꯀꯕꯣꯛꯂꯩꯗ ꯇꯥꯏꯅꯩ꯫ "ꯌꯥꯔꯣꯏ, ꯌꯥꯔꯣꯏ, ꯏꯃꯨꯡꯁꯦ ꯊꯕꯛ ꯑꯃꯠꯇ ꯌꯥꯔꯔꯣꯏ꯫ ꯀꯗꯥꯏꯗꯒꯤꯅꯣ? ꯈꯥꯏꯅꯈ꯭ꯔꯁꯤ ꯍꯥꯏꯕꯁꯤꯁꯨ ꯌꯥꯗꯦꯗꯣ꯫" ꯉꯁꯤꯗꯤ ꯒꯣꯄꯥꯜ ꯑꯊꯥꯞꯄ ꯂꯝ ꯑꯃꯗ ꯃꯇꯝ ꯈꯔꯒꯤꯗꯃꯛ ꯁꯔꯀꯥꯔꯒꯤ ꯍꯨꯀꯨꯝ ꯏꯟꯗꯨꯅ ꯆꯠꯀꯗꯧꯔꯤ꯫ ꯅꯨꯃꯤꯠ ꯇꯔꯪ ꯇꯔꯪ ꯊꯣꯔꯛꯂꯦ꯫ ꯀꯕꯣꯛꯂꯩꯅ ꯆꯥꯛ ꯊꯣꯡꯂꯦ꯫ ꯆꯥꯛꯁꯤꯁꯨ ꯀꯦꯇꯨꯀꯤꯅ ꯊꯣꯡꯂꯨꯒꯦ ꯍꯥꯏꯕꯅꯤ, ꯑꯗꯨꯕꯨ ꯃꯕꯨꯡꯅ ꯊꯕꯛ ꯑꯃ ꯁꯤꯟꯅꯗꯨꯅ ꯊꯣꯡꯍꯟꯗ꯭ꯔꯦ꯫ ꯑꯗꯨꯅ ꯀꯦꯇꯨꯀꯤꯗꯨ ꯁꯥꯎꯕꯅ ꯃꯆꯤꯟꯗꯨ ꯄꯨꯔꯨꯝ ꯍꯩꯇꯨꯞꯃꯨꯛ ꯆꯥꯎꯈ꯭ꯔꯕꯅꯤ꯫ ꯒꯣꯄꯥꯜ ꯖꯇ꯭ꯔꯥ ꯇꯧꯕ ꯃꯇꯝ ꯑꯣꯏꯔꯛꯂꯦ꯫ ꯀꯦꯇꯨꯀꯤꯅ ꯏꯃꯨꯡꯗ ꯆꯪꯂꯒ ꯍꯥꯏꯔꯦ, "ꯏꯅꯝꯃ, ꯅꯪ ꯉꯥꯏꯍꯥꯛꯇꯪ ꯃꯄꯥꯟ ꯊꯣꯛꯈꯤꯅꯨ꯫ ꯇꯥꯆꯧ ꯆꯠꯈꯤꯁꯅꯨ꯫" ꯋꯥꯍꯩꯁꯤ ꯇꯥꯕꯗ ꯀꯕꯣꯛꯂꯩ ꯈꯥꯡꯕ ꯉꯝꯖꯔꯝꯗꯦ꯫ ꯃꯃꯤꯠꯇꯒꯤ ꯃꯄꯤ ꯇꯥꯈꯤ꯫ ꯃꯤꯍꯨꯠ ꯊꯣꯡꯒꯤ ꯄꯔꯗꯥꯔ ꯃꯔꯨꯝꯗ ꯃꯨꯅ ꯃꯨꯅ ꯃꯄꯨꯔꯣꯏꯕꯕꯨ ꯌꯦꯡꯖꯍꯧꯔꯝꯃꯤ꯫ "ꯑꯁꯨꯝꯅ ꯂꯦꯟꯒꯗꯕꯒꯤ ꯁꯔꯨꯛ ꯁꯤꯈꯤꯕꯅ ꯐꯔꯦ꯫ ꯑꯩꯕꯨ ꯍꯨ ꯆꯥꯗꯨꯅ ꯁꯤꯔꯁꯤꯔꯅꯦ?" ꯑꯁꯨꯝ ꯍꯥꯏꯅ ꯈꯜꯂꯤ꯫ ꯅꯨꯡꯊꯤꯜ ꯆꯨꯞꯄꯗꯨꯃ ꯏꯇꯨꯝ ꯇꯨꯝꯗꯅ ꯐꯃꯨꯡꯗ ꯁꯨꯔꯨ ꯁꯨꯔꯨ ꯅꯩꯔꯒ ꯂꯦꯟꯈꯤ꯫ ꯃꯤꯅ ꯀꯔꯤ ꯇꯧꯔꯨꯕꯒꯦ ꯍꯪꯂꯒꯅ ꯍꯛꯆꯥꯡ ꯉꯝꯗ꯭ꯔꯦ ꯍꯥꯏꯅ ꯈꯨꯝꯃꯤ꯫ ꯑꯗꯨꯒ ꯃꯄꯨꯔꯣꯏꯕꯒꯤ ꯋꯥꯉꯥꯡꯁꯨ ꯅꯤꯡꯁꯤꯡꯂꯛꯂꯝꯃꯤ꯫ "ꯀꯕꯣꯛꯂꯩ, ꯃꯤꯅ ꯍꯥꯏꯅꯅꯤꯡꯕ ꯃꯈꯩ ꯍꯥꯏꯖꯁꯅꯨ, ꯀꯔꯤꯃꯠꯇ ꯈꯜꯂꯨꯅꯨ꯫ ꯑꯩꯅ ꯍꯥꯏꯔꯛꯂꯕꯗꯤ ꯅꯪ ꯀꯞꯄ ꯌꯥꯔꯦꯗꯣ꯫ ꯑꯩꯗꯤ ꯃꯄꯣꯛꯁꯤꯃꯒꯤ ꯍꯥꯏꯔꯔꯣꯏꯗꯕꯅꯤ꯫" ꯑꯁꯨꯝꯅ ꯍꯥꯏꯔꯗꯨꯅ ꯀꯕꯣꯛꯂꯩꯕꯨ ꯊꯣꯏꯅ ꯅꯨꯡꯁꯤꯕ ꯎꯠꯈꯤꯕꯅꯤ꯫ ꯀꯕꯣꯛꯂꯩ ꯃꯇꯝ ꯄꯨꯝꯅꯃꯛꯇ ꯃꯃꯥꯟꯅꯕ ꯀꯌꯥ ꯇꯤꯟꯅꯗꯦ, ꯃꯌꯥꯝ ꯄꯨꯟꯗꯨꯅ ꯋꯥꯔꯤ ꯁꯥꯕ ꯈꯛ ꯌꯥꯎꯗꯦ꯫ ꯏꯆꯤꯛ ꯆꯤꯛꯅ ꯇꯨꯃꯤꯟ ꯇꯨꯃꯤꯟ ꯃꯥꯅ ꯇꯧꯒꯗꯕ ꯊꯕꯛꯇꯨ ꯃꯁꯤ ꯑꯃꯗ ꯇꯧꯗꯨꯅ ꯂꯩ꯫ ꯑꯆꯤꯛꯄꯅ ꯃꯥꯒꯤ ꯅꯨꯡꯉꯥꯏꯖꯕꯅꯤ꯫ ꯃꯃꯥꯟꯅꯕꯤꯁꯤꯡꯒꯤ ꯃꯆꯥ ꯎꯔꯒ ꯃꯄꯨꯛꯅꯤꯡꯗꯨ ꯏꯔꯥꯡ ꯂꯥꯡꯏ꯫ ꯊꯣꯏꯅ ꯍꯦꯟꯅ ꯆꯤꯛꯏ꯫ ꯊꯥ ꯈꯔ ꯍꯧꯈ꯭ꯔꯦ꯫ ꯅꯨꯃꯤꯗꯥꯡ ꯋꯥꯏꯔꯝꯅꯤ꯫ ꯒꯣꯄꯥꯜ ꯔꯤꯛꯁꯣ ꯇꯣꯡꯗꯨꯅ ꯃꯌꯨꯝꯗ ꯍꯜꯂꯛꯂꯦ꯫ ꯕꯣꯝꯕꯦꯗ ꯆꯠꯂꯨꯕꯅꯤ꯫ ꯃꯆꯜ ꯅꯨꯄꯤ ꯑꯃꯗꯤ ꯀꯕꯣꯛꯂꯩꯒꯤ ꯄꯣꯠ ꯆꯩ ꯌꯥꯝꯅ ꯂꯩꯔꯛꯂꯝꯃꯦ꯫ ꯀꯅꯥꯒꯨꯝꯕ ꯂꯩꯀꯥꯏꯒꯤ ꯃꯤꯅ ꯉꯥꯡꯅꯩ, "ꯒꯣꯄꯥꯜꯅ ꯀꯕꯣꯛꯂꯩꯕꯨ ꯑꯣꯟꯊꯣꯛꯅ ꯂꯨꯅ ꯇꯧꯕꯤꯈ꯭ꯔꯦꯗ꯫ ꯒꯣꯄꯥꯜ ꯍꯥꯏꯕ ꯅꯨꯄꯥ ꯑꯁꯤꯗꯤ ꯙꯔꯃ ꯂꯩꯈ꯭ꯔꯕ ꯍꯥꯏꯕꯗꯨꯅꯤ꯫ ꯃꯥꯅ ꯀꯕꯣꯛꯂꯩꯕꯨ ꯈꯥꯏꯅꯕꯤꯔꯤꯕꯁꯦ꯫ ꯇꯧꯁꯅꯨ, ꯇꯧꯁꯅꯨ, ꯃꯍꯩꯅꯤ꯫ ꯑꯋꯥꯡꯒꯤ ꯁꯦꯈꯔꯒꯤ ꯑꯉꯥꯡꯗꯨꯒꯤ ꯂꯤꯂꯥ ꯌꯦꯡꯕꯗ ꯌꯥꯝꯅ ꯅꯨꯡꯉꯥꯏꯔꯦ꯫ ꯅꯣꯏ ꯄꯦꯜꯂꯤ꯫ ꯁꯦꯈꯔꯒꯤ ꯃꯆꯥ ꯎꯔꯒ ꯒꯣꯄꯥꯜꯒꯤ ꯊꯃꯣꯏꯗ ꯋꯥꯈꯜ ꯈꯔꯗꯤ ꯈꯜꯍꯜꯂꯦ꯫ ꯁꯦꯈꯔꯒꯤ ꯃꯆꯥꯗꯨ ꯒꯣꯄꯥꯜꯅ ꯂꯛꯅꯗꯨꯅ ꯁꯥꯟꯅꯔꯤ꯫ ꯀꯦꯇꯨꯀꯤꯁꯨ ꯌꯥꯎꯏ꯫ "ꯍꯥꯏ, ꯃꯥꯏꯄꯥꯛꯄ, ꯅꯪ ꯅꯃꯤꯠ ꯎꯔꯕ꯭ꯔꯥꯅꯦ?" ꯑꯉꯥꯡꯗꯨꯅ ꯒꯣꯄꯥꯜꯒꯤ ꯃꯇꯧ ꯑꯗꯨꯗ ꯈꯦꯛ ꯈꯦꯛ ꯅꯣꯛꯂꯦ꯫ ꯃꯇꯝ ꯑꯁꯤꯗ ꯁꯦꯈꯔꯒꯤ ꯅꯨꯄꯤꯅ ꯑꯉꯥꯡ ꯑꯃ ꯊꯥꯔꯛꯇꯨꯅ ꯍꯥꯏꯍꯜꯂꯦ, "ꯃꯥꯃꯣ, ꯏꯅꯦꯅ ꯑꯉꯥꯡꯗꯣ ꯏꯔꯨꯖꯕꯤꯒꯦ ꯄꯨꯔꯛꯎ ꯍꯥꯏꯌꯦ꯫" ꯃꯗꯨꯗ ꯒꯣꯄꯥꯜꯅ, "ꯄꯨꯈ꯭ꯔꯣ, ꯄꯨꯈ꯭ꯔꯣ, ꯆꯠꯂꯣꯀꯣ, ꯕꯣꯗꯦ" ꯍꯥꯏꯅ ꯑꯉꯥꯡꯒꯤ ꯃꯈꯖꯥꯏꯗ ꯁꯤꯛꯂꯒ ꯄꯤꯈꯤ꯫ ꯅꯨꯄꯤꯁꯤꯡꯅ ꯅꯣꯡꯃꯗ ꯑꯍꯨꯝꯂꯛ ꯄꯪꯊꯩ ꯑꯁꯨꯝꯅ ꯍꯥꯏꯅꯩ꯫ ꯁꯤꯃꯗꯤ ꯍꯥꯏꯅꯤꯡꯏ, ꯅꯨꯄꯥꯁꯤꯡꯒꯤꯁꯨ ꯑꯁꯣꯟꯕ ꯄꯨꯡꯖꯥ ꯃꯤꯠꯀꯨꯞ ꯂꯩ꯫ ꯒꯣꯄꯥꯜ ꯇꯨꯃꯤꯟꯅ ꯂꯩꯔꯝꯃꯤ, ꯑꯗꯨꯒ ꯈꯪꯍꯧꯗꯅ ꯁꯣꯟꯊꯥꯡꯅꯅ ꯍꯥꯏꯈꯤ, "ꯍꯥ, ꯑꯩꯈꯣꯏꯒꯤꯗꯤ ꯑꯀꯪꯕ ꯂꯩꯅꯤꯅ ꯑꯉꯥꯡꯒ ꯎꯗ꯭ꯔꯕ ꯍꯥꯏꯕꯗꯨꯅꯤ꯫" ꯀꯕꯣꯛꯂꯩꯅ ꯏꯁꯤꯡ ꯑꯁꯣꯛꯄ ꯊꯝꯕ ꯆꯪꯁꯤꯜꯂꯛꯄꯗ ꯃꯄꯨꯔꯣꯏꯕꯅ ꯍꯥꯏꯈꯤꯕꯗꯨ ꯇꯥꯍꯧꯔꯝꯃꯦ꯫ ꯍꯦꯛ ꯇꯥꯕꯗ ꯁ꯭ꯋꯥꯏ ꯂꯥꯎꯈꯤ꯫ ꯆꯠꯂꯝꯕꯗꯒꯤ ꯈꯪꯍꯧꯗꯅ ꯆꯞ ꯂꯦꯞꯈꯤ꯫ ꯚꯥꯞ ꯏꯇꯥ ꯇꯥꯗꯅ ꯉꯥꯏꯍꯥꯛ ꯂꯦꯞꯂꯝꯂꯒ ꯏꯁꯤꯡ ꯊꯝꯕ ꯆꯪꯈꯤꯕꯗꯨ ꯒꯣꯄꯥꯜꯅ ꯍꯥꯏꯐꯦꯠ ꯎꯈꯤ꯫ ꯑꯗꯨꯒ ꯍꯥꯏꯗꯣꯛꯈ꯭ꯔꯕ ꯃꯇꯨꯡꯗ ꯀꯕꯣꯛꯂꯩ ꯇꯥꯔꯤꯒꯗ꯭ꯔꯥ ꯍꯥꯏꯗꯨꯅ ꯃꯇꯣꯝꯇ ꯅꯨꯡꯁꯥ ꯊꯤꯔꯝꯃꯦ꯫ ꯅꯨꯃꯤꯗꯥꯡ ꯄꯨꯡ 7:30 ꯇꯥꯔꯦ꯫ ꯒꯣꯄꯥꯜ ꯆꯠꯊꯣꯛꯂꯨꯕꯗꯒꯤ ꯁꯥꯏꯀꯜ ꯏꯜꯂꯗꯨꯅ ꯍꯟꯖꯤꯜꯂꯛꯂꯝꯃꯤ꯫ ꯅꯤꯇꯤꯒꯤ ꯍꯧꯅꯁꯥ ꯃꯆꯟꯗ ꯍꯪꯂꯝꯃꯤ, "ꯏꯕꯦꯝꯃ, ꯅꯅꯝꯃꯗꯤ?" "ꯀꯦꯇꯨꯀꯤꯅ ꯑꯁꯣꯝ ꯀꯥꯗ ꯂꯩꯔꯤꯅꯤ꯫" ꯒꯣꯄꯥꯜꯅ ꯐꯤ ꯍꯣꯡꯗꯣꯛꯂꯒ ꯀꯕꯣꯛꯂꯩ ꯂꯩꯔꯝꯒꯅꯤ ꯍꯥꯏꯕ ꯀꯥꯗꯨꯗ ꯆꯪꯈꯤ, ꯑꯗꯨꯒ ꯍꯥꯏꯔꯛꯈꯤ, "ꯏꯕꯦꯝꯃ, ꯆꯥꯛ ꯊꯣꯡꯂꯨꯔꯣꯗꯅ, ꯑꯩ ꯆꯥꯛ ꯂꯥꯝꯂꯦꯕꯣ꯫" ꯀꯦꯇꯨꯀꯤꯅ ꯈꯨꯝꯂꯛꯈꯤ, "ꯉꯁꯤꯗꯤ ꯏꯅꯝꯃ ꯊꯣꯡꯂꯁꯅꯨ꯫ ꯑꯩ ꯉꯁꯤꯗꯤ ꯐꯧ ꯌꯥꯝꯅ ꯁꯨꯕꯗ ꯍꯛꯆꯥꯡꯁꯦ ꯏꯇꯦꯛ ꯇꯦꯛꯑꯦ꯫" ꯒꯣꯄꯥꯜꯅ ꯐꯃꯨꯡꯗ ꯍꯤꯞ ꯂꯥꯛꯄ꯭ꯔꯥ ꯍꯥꯏꯗꯨꯅ ꯀꯥꯡꯈꯜ ꯍꯥꯏꯗꯣꯛꯇꯨꯅ ꯌꯦꯡꯉꯤ, ꯂꯩꯇꯦ꯫ ꯑꯗꯨꯗꯒꯤꯗꯤ ꯒꯣꯄꯥꯜꯅ ꯍꯥꯏꯔꯛꯏ, "ꯅꯅꯝꯃꯗꯤ ꯁꯤꯗꯁꯨ ꯂꯩꯇꯦ, ꯀꯗꯥꯏ ꯆꯠꯈꯤꯒꯦꯅꯦ?" ꯀꯦꯇꯨꯀꯤꯅ ꯑꯃꯨꯛ ꯈꯨꯝꯂꯛꯂꯝꯃꯤ, "ꯑꯗꯨꯗꯤ ꯀꯗꯥꯏꯋꯥꯏ ꯆꯠꯈ꯭ꯔꯤꯕꯅꯣ? ꯆꯠꯊꯣꯛꯈꯤꯕꯁꯨ ꯎꯍꯧꯗꯦ꯫ ꯑꯋꯥꯡꯂꯣꯝꯗ ꯂꯥꯛꯄ꯭ꯔꯥ ꯍꯪꯈꯤꯒꯦ꯫" ꯃꯅꯤꯡ ꯊꯣꯡꯗ ꯊꯣꯛꯂꯒ ꯃꯅꯝꯃ ꯂꯩꯕ꯭ꯔꯥ ꯍꯪꯉꯤ, ꯂꯩꯇꯦ ꯍꯥꯏꯅ ꯈꯨꯝꯂꯛꯏ꯫ ꯑꯗꯨꯗꯒꯤ ꯅꯨꯡꯁꯥ ꯊꯤꯕ ꯑꯃ ꯌꯥꯎꯅ "ꯀꯩꯅꯣꯅꯦ ꯍꯥꯏꯔꯤꯕꯁꯤꯕꯣ?" ꯍꯥꯏꯅ ꯀꯣꯏꯆꯦꯟ ꯆꯦꯟꯗꯨꯅ "ꯍꯣ ꯏꯅꯝꯃ, ꯍꯣ ꯏꯅꯝꯃ" ꯍꯥꯏꯅ ꯑꯋꯥꯡꯂꯣꯝ ꯃꯈꯥꯔꯣꯝ ꯀꯣꯏꯀꯧ ꯀꯧꯏ꯫ ꯒꯣꯄꯥꯜꯁꯨ ꯆꯤꯡꯅꯕ ꯑꯃ ꯌꯥꯎꯅ ꯊꯥꯎꯃꯩ ꯑꯀꯥꯞꯄꯤ ꯄꯥꯏꯗꯨꯅ ꯌꯦꯅꯈꯥ ꯂꯨꯈꯥꯗ ꯌꯦꯡꯉꯤ꯫ ꯏꯪꯈꯣꯜ ꯃꯇꯣꯟꯗ, ꯏꯪꯈꯣꯜ ꯃꯅꯤꯡꯗ ꯍꯧꯕ ꯎ ꯋꯥꯗꯁꯨ ꯊꯥꯎꯃꯩ ꯀꯥꯞꯇꯨꯅ ꯊꯤꯈꯤ꯫ ꯊꯤꯕ ꯐꯪꯗ꯭ꯔꯦ꯫ ꯑꯗꯨꯗꯒꯤ ꯒꯣꯄꯥꯜꯅ, "ꯏꯕꯦꯝꯃ, ꯑꯩ ꯃꯈꯣꯏ ꯌꯨꯝꯗ ꯂꯥꯛꯄ꯭ꯔꯥ ꯍꯪꯂꯨꯈꯤꯒꯦ" ꯍꯥꯏꯔꯒ ꯁꯥꯏꯀꯜ ꯏꯟꯗꯨꯅ ꯊꯣꯛꯈꯤ꯫ ꯍꯧꯖꯤꯛ ꯑꯃꯨꯛ ꯇꯥꯃꯤꯟꯅꯔꯁꯤ ꯅꯣꯡꯊꯣꯝꯕꯝ ꯕꯤꯔꯦꯟꯒꯤ ꯋꯥꯔꯤ ꯃꯆꯥ, ꯂꯩꯆꯤꯜꯂꯛꯀꯤ ꯊꯥꯖ꯫ ꯁꯣꯛ 1963ꯒꯤ ꯑꯌꯨꯛ ꯑꯃꯅꯤ, ꯁꯖꯤꯕꯨ ꯊꯥꯗꯅꯤ꯫ ꯅꯣꯡ ꯃꯪꯂꯤ ꯃꯪꯂꯤ ꯇꯧꯕ ꯑꯌꯨꯛꯅꯤ꯫ ꯕꯤꯖꯣꯏ ꯃꯥꯒꯤ ꯂꯥꯏꯔꯤꯛ ꯄꯥꯐꯝ ꯀꯥꯗ ꯂꯥꯏꯔꯤꯛ ꯄꯥꯔꯤ꯫ ꯀꯦꯂꯦꯟꯗꯔ ꯍꯥꯏꯐꯦꯠ ꯌꯦꯡꯂꯨꯔꯒ ꯃꯇꯣꯝꯇ ꯍꯥꯏꯔꯛꯏ, "ꯑꯦꯄ꯭ꯔꯤꯜꯒꯤ ꯇꯥꯡ 10꯫ ꯍꯩꯁ, ꯉꯁꯤ ꯃꯦꯇ꯭ꯔꯤꯛ ꯄꯔꯤꯈꯥ ꯂꯣꯏꯕ ꯅꯨꯃꯤꯠꯅꯤꯅ꯫" ꯊꯃꯣꯏꯗ ꯅꯨꯡꯉꯥꯏꯕꯒꯤ ꯃꯃꯤ꯫ ꯉꯁꯤꯗꯤ ꯃꯦꯇ꯭ꯔꯤꯛ ꯄꯔꯤꯈꯥ ꯂꯣꯏꯕ ꯅꯨꯃꯤꯠꯅꯤ ꯈꯜꯂꯨꯕꯗ ꯃꯥꯃꯛꯀꯤ ꯄꯔꯤꯈꯥ ꯂꯣꯏꯕꯒꯨꯝ ꯈꯟꯕ ꯃꯥꯜꯂꯤ꯫ ꯑꯊꯥꯕ ꯕꯣꯏꯒꯤ ꯃꯌꯥꯏꯗ ꯏꯕ ꯀꯔꯤꯒꯨꯝꯕ ꯈꯔꯁꯨ ꯄꯥꯔꯒ ꯀꯗꯥꯏꯗ ꯀꯔꯤ ꯁꯣꯏꯕ ꯑꯃꯗꯤ ꯕꯅꯥꯟ ꯂꯥꯟꯕ ꯆꯨꯝꯊꯣꯛꯏ꯫ ꯑꯝꯕꯥꯔꯤꯗꯒꯤ ꯐꯤ ꯑꯁꯨꯕꯁꯤꯡ ꯄꯨꯊꯣꯛꯇꯨꯅ ꯙꯣꯕꯤꯗ ꯄꯤꯔꯨꯏ꯫ ꯅꯨꯡꯊꯤꯜ ꯑꯣꯏꯔꯛꯂꯦ꯫ ꯕꯤꯖꯣꯏ ꯁꯦꯡꯅ ꯏꯔꯨꯖꯊꯣꯛꯇꯨꯅ ꯃꯀꯣꯛ ꯃꯔꯨ ꯇꯨꯝꯗꯨꯅ ꯃꯁꯥ ꯕꯔꯂꯣꯏꯗ ꯅꯥꯜꯂꯦ꯫ ꯃꯀꯣꯏ ꯁꯦꯡꯅ ꯀꯣꯛꯊꯣꯛꯂꯦ꯫ ꯑꯗꯨꯗꯒꯤꯗꯤ ꯉꯁꯥꯏ ꯙꯣꯕꯤꯅ ꯏꯁꯇ꯭ꯔꯤ ꯇꯛꯂꯛꯈꯤꯕ ꯐꯨꯔꯤꯠ ꯈꯣꯡꯒ꯭ꯔꯥꯎ ꯑꯉꯧꯕꯗꯨ ꯁꯦꯠꯂꯗꯨꯅ ꯌꯥꯝꯅ ꯀꯦꯅ ꯅꯨꯃꯤꯗꯥꯡ ꯋꯥꯏꯔꯝ ꯀꯣꯏꯊꯣꯔꯛꯂꯦ꯫ ꯕꯤꯖꯣꯏꯒꯤ ꯃꯆꯦꯅ ꯍꯥꯏꯍꯧꯏ, "ꯀꯦꯔꯦꯗ, ꯈꯨꯖꯥꯏ ꯑꯃ ꯌꯥꯔꯕꯗꯤ ꯃꯆꯨꯝ ꯂꯧꯕ ꯌꯥꯔꯅꯤ꯫ ꯀꯗꯥꯏꯗꯕꯨ ꯆꯠꯀꯗꯧꯔꯤꯕꯅꯣ ꯅꯣꯡ ꯃꯪꯕꯁꯤꯗ? ꯐꯨꯔꯤꯠ ꯈꯣꯡꯒ꯭ꯔꯥꯎ ꯑꯉꯧꯕꯗꯣ ꯄꯥꯝꯕꯨ ꯄꯥꯝꯃꯨꯗ꯭ꯔꯥ ꯀꯩꯅꯣ? ꯁꯨꯕꯗꯅ ꯋꯥꯔꯤꯗꯤ, ꯅꯨꯡꯉꯥꯏꯕꯗꯅ ꯑꯋꯥ ꯈꯪꯗꯦ, ꯕꯥꯕꯨ ꯁꯥꯔꯗꯅ꯫" ꯂꯝꯖꯥꯎꯗ ꯃꯃꯥꯟꯅꯕꯁꯤꯡ ꯁ꯭ꯌꯥꯝ, ꯕꯨꯙꯅꯆꯤꯡꯕ ꯆꯠꯃꯤꯟꯅꯔꯤꯉꯩꯗ ꯕꯤꯖꯣꯏꯅ ꯍꯦꯛꯇ ꯍꯧꯗꯣꯔꯛꯏ, "ꯉꯁꯤꯗꯤ ꯃꯦꯇ꯭ꯔꯤꯛ ꯄꯔꯤꯈꯥ ꯂꯣꯏꯕ ꯑꯣꯏꯔꯤꯅꯤꯁꯦ꯫ ꯉꯁꯤꯒꯤ ꯀꯣꯏꯁꯟꯕꯨ ꯎꯗ꯭ꯔꯤꯅꯦ꯫" ꯕꯨꯙꯅ ꯍꯥꯏꯔꯛꯈꯤ, "ꯌꯥꯎꯔꯤ, ꯌꯦꯡꯒꯦꯔꯣ?" ꯕꯤꯖꯣꯏꯅ ꯈꯨꯝꯃꯤ, "ꯍꯥ? ꯍꯣꯔꯦꯟ ꯀꯣꯟꯅ ꯑꯥꯗ ꯌꯦꯡꯂꯨꯔꯒꯦ꯫" ꯁ꯭ꯌꯥꯝꯅ ꯑꯃꯨꯛ ꯂꯛꯅꯔꯛꯂꯝꯃꯦ, "ꯌꯦꯡꯐꯝꯗꯒꯤ ꯌꯦꯡꯒꯗꯕ ꯑꯣꯏꯔꯤꯅꯤ꯫ ꯀꯣꯏꯁꯟꯒꯥꯁꯦ ꯑꯇꯩꯗꯒꯤꯗꯤ ꯌꯦꯡꯅꯤꯡꯈꯤꯗ꯭ꯔꯕ?" ꯕꯤꯖꯣꯏꯅ ꯈꯨꯝꯃꯤ, "ꯑꯗꯨꯒꯤ ꯋꯥ ꯅꯠꯇꯦꯗ꯫" ꯅꯣꯛꯃꯤ ꯅꯣꯛꯃꯤ ꯇꯧꯗꯨꯅ ꯏꯀꯥꯏꯕ ꯈꯥꯡꯉꯤ꯫ ꯁ꯭ꯌꯥꯝꯅ ꯍꯥꯏꯔꯝꯃꯤ, "ꯅꯈꯣꯏ ꯄꯔꯤꯈ꯭ꯌꯥꯕꯨ ꯇꯥꯡ 22ꯗ ꯅꯠꯇ꯭ꯔꯣ?" ꯕꯤꯖꯣꯏꯅ, "ꯎꯝ, ꯃꯥꯅꯤ꯫ ꯀꯔꯤꯒꯤꯅꯣ?" ꯁ꯭ꯌꯥꯝꯅ ꯍꯥꯏꯔꯝꯃꯤ, "ꯂꯥꯏꯔꯤꯛ ꯇꯝꯕ ꯆꯠꯂꯨꯅꯤꯗꯨꯗ꯫" ꯕꯤꯖꯣꯏꯅ ꯈꯨꯝꯃꯤ, "ꯉꯁꯤꯗꯤ ꯆꯠꯂꯨꯗꯕ ꯌꯥꯗꯦ꯫ ꯈꯔꯁꯨ ꯊꯦꯡꯅ ꯊꯣꯔꯛꯀꯅꯤ꯫" 9 ꯌꯧꯔꯞ ꯇꯧꯕ ꯈꯣꯟꯊꯣꯛꯅꯤ꯫ ꯁ꯭ꯌꯥꯝ ꯑꯃꯁꯨꯡ ꯕꯨꯙ ꯄꯨꯂꯞ ꯄꯨꯟꯅ ꯍꯥꯏꯔꯛꯏ, "ꯏꯕꯨꯡꯉꯣ, ꯅꯪꯁꯤ ꯂꯨꯈ꯭ꯔꯦ, ꯂꯨꯈ꯭ꯔꯦ꯫" "ꯑꯩ ꯊꯕꯛ ꯂꯩ, ꯀꯨꯏꯅ ꯆꯠꯃꯤꯟꯅꯕ ꯌꯥꯗꯦ" ꯍꯥꯏꯅ ꯕꯤꯖꯣꯏꯅ ꯇꯣꯏꯅ ꯍꯥꯏꯔꯛꯏ꯫ ꯃꯥꯅ ꯃꯌꯥꯝꯒ ꯂꯣꯏꯅꯅ ꯆꯠꯃꯤꯟꯅꯒꯗꯧꯔꯤꯕ ꯂꯝ ꯐꯥꯎꯕ ꯀꯛꯏ꯫ ꯑꯁꯨꯝ ꯆꯠꯂꯝꯕꯗꯒꯤ ꯃꯃꯥꯟꯅꯕꯁꯤꯡꯗ, "ꯉꯥꯏꯔꯝꯈꯣ, ꯑꯩ ꯁꯤꯗ ꯀꯩꯅꯣꯝꯇ ꯂꯩꯔꯨꯈꯤꯒꯦ" ꯍꯥꯏꯔꯝꯂꯒ ꯈꯣꯡꯅꯥꯡꯈꯣꯡ ꯐꯝꯕꯤ ꯑꯃꯗꯒꯤ ꯀꯔꯤ ꯀꯔꯤꯅꯣ ꯈꯔ ꯂꯩꯔꯝꯃꯤ꯫ ꯃꯉꯣꯟꯂꯣꯝꯗ ꯌꯦꯡꯗꯨꯅ ꯁ꯭ꯌꯥꯝ, ꯕꯨꯙ ꯋꯥ ꯈꯔ ꯈꯔ ꯉꯥꯡꯅꯔꯒ ꯄꯨꯟꯅ ꯅꯣꯛꯈꯤ꯫ ꯕꯤꯖꯣꯏ ꯊꯣꯛꯂꯛꯂꯕꯗ ꯁ꯭ꯌꯥꯝꯅ ꯍꯥꯏꯈꯤ, "ꯃꯤꯊꯥꯏ ꯂꯩꯔꯨꯔꯤꯕ, ꯂꯣꯏꯄꯣꯠ ꯀꯥꯟꯅꯅꯕ꯫" ꯕꯤꯖꯣꯏ ꯋꯥ ꯉꯥꯡꯗꯦ, ꯃꯣꯃꯣꯟꯇꯃꯛ ꯅꯣꯛꯏ, ꯃꯃꯥꯏꯗꯨ ꯊꯝꯐꯝ ꯈꯪꯗꯕꯒꯨꯝ ꯇꯧꯈꯤ꯫ ꯈꯔ ꯆꯠꯃꯤꯟꯅꯔꯒ ꯕꯤꯖꯣꯏꯅ ꯍꯥꯏꯔꯛꯏ, "ꯑꯩ ꯂꯩꯍꯧꯔꯒꯦ꯫" ꯕꯨꯙꯅ ꯈꯨꯝꯃꯤ, "ꯉꯜꯂꯤꯗ ꯏꯕꯣ, ꯄꯨꯡ 5 ꯇꯥꯕꯗ ꯃꯉꯥꯏꯔꯤ, ꯉꯥꯏꯉꯝꯗꯕ ꯇꯧꯅꯨꯗ꯫" ꯏꯀꯥꯏ ꯈꯪꯗꯒꯤ ꯉꯥꯏꯍꯥꯛ ꯆꯠꯃꯤꯟꯅꯩ, ꯑꯃꯨꯛ ꯍꯦꯛꯇ ꯍꯥꯏꯔꯛꯏ, "ꯍꯥ? ꯑꯩ ꯂꯩꯍꯧꯔꯒꯦꯗ꯫" ꯃꯗꯨꯗ ꯁ꯭ꯌꯥꯝꯅ ꯈꯨꯝꯂꯛꯈꯤ, "ꯄꯥꯞ ꯄꯨꯕ ꯇꯥꯔꯦꯍꯦ, ꯂꯩꯍꯧꯔꯣ, ꯂꯩꯍꯧꯔꯣ, ꯑꯣꯖꯥ ꯏꯕꯨꯡꯉꯣ꯫" ꯅꯣꯡꯁꯨ ꯊꯤꯠꯂꯤ ꯊꯤꯠꯂꯤ ꯆꯨꯏ, ꯉꯥꯏꯍꯥꯛꯁꯨ ꯍꯦꯛ ꯍꯥꯡꯉꯤ꯫ ꯍꯧꯖꯤꯛꯇꯤ ꯀꯥꯂꯦꯟ ꯑꯣꯏꯔꯕꯅꯤꯅ ꯄꯨꯡ 5ꯁꯤ ꯅꯨꯃꯤꯠ ꯂꯩꯔꯤꯉꯩꯗ ꯇꯥꯔꯕꯅꯤ꯫ ꯄꯨꯡ 5ꯒ ꯃꯤꯅꯤꯠ ꯈꯔꯗꯃꯛ ꯍꯦꯜꯂꯝꯂꯒꯅꯤ꯫ ꯕꯤꯖꯣꯏ ꯂꯩꯔꯛ ꯑꯈꯨꯕ ꯑꯃꯗ ꯏꯁꯩ ꯉꯪꯅ ꯉꯪꯅ ꯆꯠꯈꯤ꯫ ꯑꯥꯔꯊꯅ ꯊꯟꯕ ꯃꯀꯥ ꯂꯥꯝꯕ ꯃꯥꯏꯊꯣꯡꯅꯤ, ꯅꯨꯡꯁꯤꯕꯅ ꯊꯜꯂꯕ ꯃꯤꯠꯇꯥꯅꯤ, ꯑꯥꯔꯊ ꯆꯦꯟꯕ ꯃꯣꯃꯣꯟ ꯃꯤꯅꯣꯛꯅꯤ, ꯏꯔꯥꯡ ꯂꯥꯡꯕ ꯏꯍꯩ ꯍꯩꯅꯤꯡꯕꯒꯤ ꯃꯇꯧ, ꯄꯥꯈꯪ ꯈꯣꯡꯊꯥꯡ ꯅꯍꯥꯒꯤ ꯁꯥꯊꯦꯛ꯫ ꯕꯤꯖꯣꯏꯅ ꯂꯥꯏꯔꯤꯛ ꯇꯝꯕꯤꯔꯤꯕꯁꯤ ꯆꯤꯉꯥꯈꯝ ꯑꯣꯐꯤꯁꯥꯔꯒꯤ ꯏꯃꯨꯡꯒꯤ ꯑꯉꯥꯡꯁꯤꯡꯅꯤ꯫ ꯅꯨꯄꯥ ꯃꯆꯥ ꯑꯃ, ꯅꯨꯄꯤ ꯃꯆꯥ ꯑꯃ, ꯑꯃꯅ ꯀ꯭ꯂꯥꯁ 8ꯅꯤ, ꯑꯗꯨꯒ ꯑꯃꯅ 4ꯅꯤ꯫ ꯑꯣꯐꯤꯁꯥꯔꯒꯤ ꯀꯣꯟꯊꯣꯡꯗ ꯕꯤꯖꯣꯏ ꯆꯪꯁꯤꯜꯂꯛꯂꯝꯃꯤ꯫ ꯃꯥꯡꯒꯣꯟꯗ ꯃꯤ ꯈꯔ ꯐꯝꯂꯒ ꯂꯩꯔꯝꯃꯤ꯫ ꯕꯤꯖꯣꯏꯅ ꯆꯨꯔꯤꯗ ꯂꯦꯞꯄꯀꯥꯟ ꯃꯍꯩ ꯃꯍꯩ "ꯏꯕꯨꯡꯉꯣ ꯕꯤꯖꯣꯏꯔꯥ?" ꯍꯥꯏꯅ ꯍꯪꯂꯛꯈꯤ꯫ ꯕꯤꯖꯣꯏꯅ "ꯑꯪ ꯃꯥꯅꯤ" ꯍꯥꯏꯅ ꯈꯨꯝꯃꯤ꯫ "ꯆꯪꯉꯨ, ꯆꯪꯉꯨ ꯏꯕꯨꯡꯉꯣ꯫ ꯍꯥꯏ ꯅꯨꯄꯥ ꯃꯆꯥ, ꯍꯥꯏ ꯄꯨꯔꯅꯤꯃꯥ, ꯑꯣꯖꯥ ꯂꯥꯛꯑꯦꯅꯦꯍꯦ꯫" ꯏꯔꯥꯡ ꯂꯥꯡꯅ ꯃꯍꯩ ꯃꯍꯩ ꯐꯝꯂꯝꯕꯗꯒꯤ ꯀꯥꯏꯅꯈꯤ꯫ ꯃꯥꯡꯒꯣꯟꯗ ꯃꯌꯥꯝ ꯐꯝꯂꯤꯕꯗꯨꯒꯤ ꯃꯔꯛꯇ ꯂꯩꯁꯥꯕꯤ ꯑꯃꯒ ꯃꯁꯥ ꯌꯥꯝꯅ ꯅꯥꯟꯕ ꯄꯥꯈꯪ ꯑꯃꯒ ꯌꯥꯎꯔꯝꯕꯗꯨ ꯕꯤꯖꯣꯏꯅ ꯎꯏ꯫ ꯂꯩꯁꯥꯕꯤꯗꯨ ꯆꯍꯤ 17, 18ꯃꯨꯛ ꯁꯨꯔꯝꯂꯒꯅꯤ꯫ ꯃꯃꯤꯡ ꯔꯨꯍꯤꯅꯤ ꯀꯧꯏ꯫ ꯔꯨꯍꯤꯅꯤ ꯋꯥ ꯃꯆꯦꯠ ꯑꯃꯠꯇ ꯉꯥꯡꯗꯅ ꯏꯃꯨꯡ ꯆꯪꯈꯤ꯫ ꯑꯗꯨꯗꯒꯤꯗꯤ ꯏꯂꯦꯛꯇ꯭ꯔꯤꯛ ꯊꯥꯎꯃꯩ ꯀꯥꯞꯇꯨꯅ ꯃꯄꯥꯜꯗꯒꯤ ꯃꯁꯥ ꯌꯥꯝꯅ ꯅꯥꯟꯕ ꯄꯥꯈꯪ ꯑꯗꯨꯗ ꯁꯣꯝꯗ ꯆꯪꯂꯛꯎ ꯍꯥꯏꯅ ꯀꯧꯁꯤꯟꯈꯤ꯫ ꯄꯥꯈꯪ ꯑꯗꯨꯁꯨ ꯆꯪꯈꯤ꯫ ꯕꯤꯖꯣꯏꯅ ꯄꯥꯈꯪꯗꯨ ꯈꯪꯉꯤ꯫ ꯔꯨꯍꯤꯅꯤꯒꯤ ꯃꯅꯝꯃꯒꯤ ꯃꯧꯄ꯭ꯋꯥ ꯅꯨꯄꯥꯅꯤ꯫ ꯃꯔꯛ ꯃꯔꯛꯇ ꯔꯨꯍꯤꯅꯤ ꯈꯣꯏꯗ ꯂꯥꯛꯏ꯫ ꯔꯨꯍꯤꯅꯤꯒ ꯄꯥꯈꯪꯗꯨꯒ ꯗ꯭ꯔꯣ ꯗ꯭ꯔꯣ ꯇꯧꯅꯩ꯫ ꯌꯥꯝꯅ ꯆꯥꯟꯅꯕ ꯃꯥꯜꯂꯤ꯫ ꯋꯥꯔꯤ ꯀꯨꯏꯅ ꯀꯨꯏꯅ ꯊꯋꯥꯏ ꯌꯥꯎꯅ ꯁꯥꯏ꯫ ꯕꯤꯖꯣꯏꯅ ꯈꯪꯕꯗꯤ ꯈꯔ ꯁꯤꯠꯇꯅꯤ, ꯑꯗꯨꯒ ꯄꯥꯈꯪꯁꯤ ꯂꯥꯛꯂꯕꯗꯤ ꯕꯤꯖꯣꯏ ꯑꯣꯟꯊꯣꯛꯅ ꯍꯦꯛ ꯍꯩꯅꯈꯤꯗ꯭ꯔꯦ꯫ ꯄꯥꯈꯪꯗꯨ ꯌꯥꯝꯅ ꯀꯦ꯫ ꯇꯦꯂꯔꯤꯟꯒꯤ ꯐꯨꯔꯤꯠ ꯑꯇꯤꯌꯥ ꯃꯆꯨꯒꯤ ꯂꯤꯠꯂꯤ, ꯁꯝꯇꯨꯒꯤ ꯈꯣꯡꯒ꯭ꯔꯥꯎ ꯁꯦꯠꯂꯤ, ꯘꯔꯤꯁꯤ, ꯁꯅꯥ ꯈꯨꯗꯣꯞ ꯈꯨꯅꯥꯎꯕꯤꯗ ꯑꯃꯁꯤ, ꯀꯨꯆꯨ ꯉꯧꯏ, ꯋꯥꯡ ꯆꯥꯎꯏ, ꯃꯁꯛ ꯐꯖꯩ꯫ ꯃꯁꯝ ꯃꯨꯁꯤꯟ ꯃꯨꯅ ꯈꯖꯤꯛꯇꯪ ꯈꯣꯏꯇꯛ ꯇꯧꯏ, ꯃꯅꯥꯇꯣꯟ ꯇꯨꯝꯃꯤ꯫ ꯁꯤꯗ ꯅꯠꯇꯅ ꯕꯤꯖꯣꯏꯅ ꯈꯪꯕ ꯈꯔꯁꯨ ꯂꯩꯔꯤ꯫ ꯈꯨꯠꯁꯥꯁꯤꯡꯗꯨ ꯁꯥꯡꯇꯛ ꯇꯧꯏ, ꯂꯝ ꯍꯦꯜꯂꯝꯒꯗꯕ ꯈꯨꯠ ꯃꯥꯜꯂꯤ꯫ ꯃꯃꯤꯠꯇꯨ ꯅꯨꯡꯁꯤ ꯑꯃꯁꯨꯡ ꯉꯥꯎꯏ꯫ ꯏꯃꯨꯡꯗ ꯄꯥꯈꯪꯗꯨꯅꯦ ꯔꯨꯍꯤꯅꯤꯅꯦ ꯃꯅꯝꯃ ꯁꯨꯃꯇꯤꯅꯦ ꯋꯥꯔꯤ ꯁꯥꯟꯅꯔꯝꯃꯤ꯫ ꯍꯧꯖꯤꯛꯇꯤ ꯃꯅꯝꯃ ꯁꯨꯃꯇꯤ ꯆꯥꯛꯁꯪꯗ ꯆꯪꯈ꯭ꯔꯦ꯫ ꯃꯈꯣꯏ ꯑꯅꯤꯗ ꯉꯥꯏꯍꯧꯔꯦ꯫ ꯋꯥꯔꯤꯗꯨ ꯀꯔꯤꯕꯨ ꯑꯣꯏꯔꯤꯕꯅꯣ? ꯊꯋꯥꯏ ꯑꯣꯟꯊꯣꯛꯅ ꯌꯥꯎꯅ ꯁꯥꯈ꯭ꯔꯕ ꯖꯥꯠꯅꯤ꯫ ꯃꯔꯛ ꯃꯔꯛꯇ ꯊꯋꯥꯏ ꯇꯥꯅ ꯅꯣꯛꯃꯤꯟꯅꯔꯛꯏ꯫ ꯕꯤꯖꯣꯏ ꯅꯣꯛꯂꯛꯄꯗꯨ ꯇꯥꯏ꯫ ꯋꯥ ꯂꯥꯎꯅ ꯉꯥꯡꯅꯕ ꯁꯔꯨꯛꯇꯨ ꯇꯥꯏ꯫ ꯕꯤꯖꯣꯏ ꯇꯨꯃꯤꯟꯅ ꯋꯥ ꯃꯆꯦꯠ ꯑꯃꯠꯇ ꯉꯥꯡꯗꯅ ꯐꯝꯃꯤ꯫ ꯑꯉꯥꯡꯗꯁꯨ ꯂꯥꯏꯔꯤꯛ ꯑꯃꯠꯇ ꯇꯥꯛꯇꯦ, ꯇꯨꯃꯤꯟꯅ ꯎꯪꯂꯤ꯫ ꯑꯉꯥꯡꯁꯤꯡꯗ ꯃꯔꯛ ꯃꯔꯛꯇ ꯍꯥꯏ, "ꯄꯔꯥꯗꯣ ꯐꯥꯔꯒ ꯍꯥꯏꯔꯛꯎ, ꯍꯪꯗꯧꯔꯤꯕꯅꯤ꯫" ꯑꯉꯥꯡꯁꯤꯡꯗꯨꯅ "ꯐꯥꯔꯦ ꯑꯣꯖꯥ, ꯍꯪꯂꯣ" ꯍꯥꯏꯕꯗꯁꯨ ꯄꯔꯥ ꯍꯪꯗꯦ, ꯃꯈꯥ ꯄꯥꯊꯧ ꯍꯥꯏ꯫ ꯃꯈꯥꯗꯤ ꯂꯧꯊꯗ꯭ꯔꯤ, "ꯈꯪꯗꯦ ꯑꯣꯖꯥ" ꯍꯥꯏꯔꯒꯅ ꯑꯇꯣꯞꯄ ꯂꯥꯏꯔꯤꯛ ꯑꯃ ꯄꯥꯎ ꯍꯦꯛꯇ ꯍꯥꯏꯔꯝꯃꯤ꯫ ꯂꯥꯏꯔꯤꯛ ꯁꯨꯡꯇꯥꯛ ꯍꯦꯛ ꯇꯥꯛꯇꯦ꯫ ꯃꯔꯛ ꯃꯔꯛꯇ ꯅꯥꯟꯅ ꯍꯠꯂꯛꯂꯤꯕ ꯃꯁꯝꯗꯨ ꯊꯨꯒꯥꯏꯔꯗꯨꯅ ꯏꯍꯥ ꯍꯥꯀꯠꯆꯗꯅ ꯈꯣꯠꯂꯤ꯫ ꯉꯥꯏꯍꯥꯛꯁꯨ ꯑꯉꯥꯡꯒꯤ ꯂꯥꯏꯔꯤꯛ ꯃꯌꯥꯝ ꯃꯔꯛꯇꯒꯤ ꯑꯃ ꯂꯧꯗꯨꯅ ꯐꯥꯛꯂꯒ ꯄꯥꯕꯒꯤ ꯃꯑꯣꯡꯗ ꯃꯨꯟꯅ ꯁꯪꯇ꯭ꯔꯤꯛ ꯌꯦꯡꯉꯤ꯫ ꯄꯥꯗꯤ ꯄꯥꯗꯦ꯫ ꯀꯨꯆꯨ ꯍꯣꯡꯈ꯭ꯔꯦ, ꯁꯪꯇ꯭ꯔꯤꯛ ꯁꯪꯖꯤꯟꯈ꯭ꯔꯦ꯫ ꯑꯅꯥꯕꯗꯨꯝ ꯃꯥꯟꯁꯤꯟꯈ꯭ꯔꯦ꯫ ꯌꯦꯡꯈꯤꯕ ꯑꯃꯗꯒꯤ ꯍꯣꯡꯗꯅ ꯃꯤꯅꯤꯠ 1-2ꯃꯨꯛ ꯌꯦꯡꯉꯤ꯫ ꯃꯃꯤꯠꯇꯨ ꯆꯞ ꯌꯨꯡꯉꯤ꯫ ꯊꯣꯡꯅꯥꯎ ꯐꯥꯎꯅ ꯇꯠꯇꯅ ꯌꯦꯡꯉꯤ꯫ ꯃꯃꯤꯠꯇꯨ ꯊꯣꯡꯅꯥꯎꯗ ꯊꯝꯃꯤ꯫ ꯅꯥꯀꯣꯡꯅ ꯏꯃꯨꯡꯗꯅꯤ꯫ "ꯏꯃꯨꯡꯗꯒꯤ ꯑꯩꯈꯣꯏꯗ ꯂꯩꯔꯁꯤꯗꯅ?" ꯅꯨꯄꯥꯒꯤ ꯃꯈꯣꯜ ꯑꯃꯅ ꯍꯥꯏꯔꯛꯄ, ꯅꯣꯛꯃꯤꯟꯅꯔꯛꯄ ꯇꯥꯏ꯫ "ꯃꯦꯃꯥ, ꯃꯦꯃꯥ, ꯅꯪꯕꯨꯅꯦ, ꯑꯕꯣꯛꯅ ꯑꯩꯈꯣꯏꯗ ꯂꯩꯔꯁꯤ ꯍꯥꯏꯔꯤꯕꯁꯦ?" ꯅꯨꯄꯥꯗꯨꯅ ꯍꯥꯏꯔꯛꯈꯤ꯫ ꯑꯉꯥꯡꯒꯤ ꯈꯣꯟꯖꯦꯜ ꯑꯃꯅ "ꯇꯜꯂꯤ" ꯍꯥꯏꯅ ꯈꯨꯝꯃꯤ꯫ ꯃꯗꯨꯒꯤ ꯃꯇꯨꯡ ꯉꯥꯏꯍꯥꯛ ꯂꯩꯔꯒ ꯌꯥꯝꯅ ꯊꯋꯥꯏ ꯇꯥꯅ ꯍꯧꯅ ꯅꯣꯛꯃꯤꯟꯅꯔꯛꯈꯤ꯫ ꯅꯨꯄꯥꯗꯨꯅ "ꯑꯩ ꯆꯠꯂꯒꯦ" ꯍꯥꯏꯔꯛꯄꯗꯨ ꯕꯤꯖꯣꯏ ꯇꯥꯏ꯫ ꯊꯣꯡꯅꯥꯎꯔꯣꯝꯗ ꯍꯪꯒꯠꯅ ꯌꯦꯡꯉꯤ꯫ ꯅꯨꯄꯥꯗꯨ ꯆꯠꯈ꯭ꯔꯦ꯫ ꯑꯗꯨꯕꯨ ꯔꯨꯍꯤꯅꯤ ꯃꯄꯥꯟꯗ ꯊꯣꯔꯛꯇꯦ꯫ ꯏꯃꯨꯡꯗ ꯏꯔꯥꯡꯅ ꯊꯟꯕ ꯅꯍꯥꯒꯤ ꯁꯨꯔꯗ ꯏꯁꯩ "ꯂꯥ ꯂꯥ ꯂꯥ" ꯍꯥꯏꯅ ꯅꯨꯡꯉꯥꯏꯅ ꯁꯛꯂꯤ꯫ ꯃꯗꯨꯒꯤ ꯃꯇꯨꯡ ꯉꯥꯏꯍꯥꯛ ꯂꯩꯔꯒ ꯔꯣꯍꯤꯅꯤ ꯃꯄꯥꯟꯗ ꯊꯣꯔꯛꯂꯒ ꯂꯦꯞꯂꯝꯃꯤ꯫ ꯍꯥꯏꯔꯛꯏ, "ꯄꯔꯤꯈ꯭ꯌꯥ ꯂꯣꯏꯈꯤꯕꯁꯤꯗꯤ ꯋꯥꯏ ꯏꯁꯪ ꯁꯪꯉꯤ꯫ ꯑꯍꯤꯡ ꯄꯦꯟꯅ ꯇꯨꯝꯂꯒꯅꯤ ꯈꯟꯕꯗ ꯑꯣꯟꯊꯣꯛꯅ ꯅꯨꯡꯉꯥꯏꯈ꯭ꯔꯦ꯫" ꯃꯇꯣꯝꯇ ꯉꯥꯡꯖꯩ, ꯀꯅꯥꯁꯨ ꯊꯑꯣꯏꯅ ꯇꯥꯕ ꯃꯥꯟꯗꯦ꯫ ꯕꯤꯖꯣꯏꯗꯤ ꯇꯥꯗꯦ ꯍꯥꯏꯕ ꯌꯥꯗꯦ, ꯈꯨꯝꯗꯕꯅꯤ꯫ ꯃꯥꯗꯤ ꯉꯁꯥꯏꯗꯒꯤ ꯎꯪꯕ ꯇꯣꯛꯇ꯭ꯔꯤ꯫ ꯔꯣꯍꯤꯅꯤꯅ ꯍꯥꯏꯔꯛꯏ, "ꯑꯣꯖꯥꯁꯤ ꯉꯁꯤꯗꯤ ꯋꯥ ꯂꯥꯜ ꯀꯔꯤꯃꯠꯇ ꯉꯥꯡꯗ꯭ꯔꯤꯕꯁꯤꯕꯨ ꯅꯥꯔꯕ꯭ꯔꯣ? ꯀꯔꯤ ꯇꯧꯔꯕꯒꯦ?" "ꯅꯥꯗꯦ, ꯇꯜꯂꯕ꯫ ꯉꯁꯤꯗꯤ ꯋꯥ ꯉꯥꯡꯕ ꯌꯥꯝꯅ ꯇꯜꯂꯦ" ꯍꯥꯏꯕꯗꯒꯤ ꯍꯦꯟꯗꯦ꯫ ꯉꯥꯏꯍꯥꯛ ꯂꯩꯔꯒ ꯑꯉꯥꯡꯒꯤ ꯄꯔꯥ ꯑꯃꯠꯇ ꯇꯥꯛꯂꯝꯗꯅ "ꯉꯁꯤꯗꯤ ꯇꯣꯛꯂꯁꯤ, ꯀꯣꯛꯁꯤ ꯌꯥꯝꯅ ꯉꯥꯎꯔꯦ" ꯍꯥꯏꯔꯝꯂꯒ ꯕꯤꯖꯣꯏ ꯆꯠꯂꯒꯦ ꯇꯧꯔꯛꯈꯤ꯫ ꯅꯣꯡꯁꯨ ꯇꯥꯏ, ꯕꯤꯖꯣꯏ ꯁꯥꯇꯤꯟ ꯌꯥꯎꯗꯦ꯫ ꯔꯣꯍꯤꯅꯤꯅ ꯍꯥꯏꯔꯛꯏ, "ꯑꯣꯖꯥ, ꯁꯥꯇꯤꯟ ꯂꯧꯊꯣꯛꯂꯨꯈꯤꯒꯦ, ꯆꯣꯠꯂꯒꯅꯤꯌꯦ꯫" ꯕꯤꯖꯣꯏꯅ "ꯄꯨꯊꯣꯔꯛꯀꯅꯨ, ꯆꯣꯠꯂꯣꯏ ꯀꯔꯤꯁꯨ" ꯍꯥꯏꯔꯝꯂꯒ ꯅꯣꯡ ꯃꯔꯛꯇ ꯑꯗꯨꯝ ꯆꯠꯈꯤ꯫ ꯔꯣꯍꯤꯅꯤꯅ ꯕꯤꯖꯣꯏꯒꯤ ꯃꯇꯧꯗꯨ ꯌꯦꯡꯗꯨꯅ ꯊꯣꯡꯗ ꯉꯥꯗꯨꯅ ꯑꯗꯨꯃꯛ ꯂꯩꯍꯧꯏ꯫ ꯋꯥꯔꯤꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟ ꯇꯧꯕꯤꯔꯝꯃꯨ, ꯑꯃꯗꯤ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯁꯕꯁꯀ꯭ꯔꯥꯏꯕ ꯇꯧꯕꯤꯔꯝꯃꯨ꯫